ꯑꯗꯨ ꯁꯨꯝ ꯐꯝ ꯂꯩꯔꯝꯃꯦ, ꯐꯤꯔꯣꯟꯗꯣ ꯆꯞ ꯃꯥꯟꯅꯩꯕ꯫ ꯑꯁ, ꯑꯗꯨꯗꯩꯗ ꯑꯩ ꯋꯥꯀꯤꯡꯒ ꯇꯣꯛꯈ꯭ꯔꯦ꯫ ꯑꯗꯨꯗꯩꯗꯤ ꯈꯔ ꯊꯦꯡꯈ꯭ꯔꯗꯤ ꯑꯩ ꯑꯗꯨꯝ ꯊꯣꯛꯇ꯭ꯔꯦ꯫ ꯖꯒꯥꯗꯨ ꯃꯤꯒꯨꯝꯕ ꯁꯤꯈꯤꯕꯒꯤ ꯖꯒꯥꯁꯨ ꯑꯣꯏꯕ ꯃꯥꯜꯂꯦ꯫ ꯑꯗꯨꯅ ꯑꯩꯈꯣꯏꯅ ꯗꯥꯏꯔꯦꯛꯇꯤ ꯈꯪꯍꯧꯗ꯭ꯔꯦ꯫ ꯃꯥꯁꯦ ꯑꯩꯈꯣꯏꯅ ꯆꯥꯛ ꯅꯨꯡ ꯊꯣꯡꯕꯒꯤ ꯃꯅꯝꯒꯨꯝꯕ ꯈꯔ ꯇꯥꯕꯒꯤꯔꯥ, ꯑꯗꯨꯝ ꯅꯨꯡꯗꯥꯡꯁꯦ ꯀꯔꯤ ꯍꯥꯏꯒꯗ꯭ꯔꯥ, ꯅꯨꯡꯖꯦꯡ ꯍꯥꯏꯇꯥꯔꯦ꯫ ꯑꯩꯈꯣꯏꯒꯤ ꯈꯣꯂꯥ ꯃꯊꯛꯇ ꯑꯗꯨꯝ ꯆꯥꯏꯕꯒꯤ ꯐꯤꯕꯝꯗꯤ ꯇꯧꯕ꯫ ꯍꯥꯏ ꯃꯌꯥꯝ, ꯉꯁꯤꯗꯤ ꯃꯌꯥꯝꯒꯤꯗꯃꯛꯇ ꯑꯅꯧꯕ ꯚꯤꯗꯤꯑꯣ ꯑꯃ ꯄꯨꯗꯨꯅ ꯂꯥꯛꯆꯔꯤ꯫ ꯉꯁꯤꯒꯤ ꯚꯤꯗꯤꯑꯣ ꯑꯁꯦ ꯃꯃꯥꯡꯗ ꯑꯩꯅ ꯃꯇꯠ ꯑꯃ ꯊꯥꯒꯠꯂꯒ, ꯑꯩꯈꯣꯏ ꯈꯣꯡꯅꯥꯡꯗꯨꯒꯤ ꯋꯥꯔꯤ ꯍꯥꯏꯔꯤꯕ ꯋꯥꯔꯤ ꯑꯁꯤꯗꯒꯤ ꯁꯝꯊꯔꯒ, ꯑꯩꯈꯣꯏ ꯈꯨꯟꯒꯤ ꯐꯖꯕ ꯀꯌꯥꯃꯔꯨꯝꯁꯨ ꯂꯩꯀꯣ꯫ ꯑꯩꯈꯣꯏ ꯈꯨꯟꯒꯤ ꯖꯒꯥ ꯐꯖꯕ, ꯌꯦꯡꯕꯗ ꯌꯥꯝꯅ ꯅꯤꯡꯊꯤꯕ ꯖꯒꯥ ꯀꯌꯥꯃꯔꯨꯝꯁꯨ ꯂꯩ꯫ ꯑꯗꯨꯒ ꯆꯦꯛꯁꯤꯟꯒꯗꯕ ꯖꯒꯥ, ꯀꯤꯕ, ꯃꯌꯥꯝꯅ ꯀꯤꯅ ꯆꯠꯅꯕ ꯖꯒꯥ ꯈꯔꯁꯨ ꯂꯩꯕꯅ ꯃꯔꯝ ꯑꯣꯏꯔꯒ ꯉꯁꯤ ꯑꯩ ꯚꯤꯗꯤꯑꯣ ꯑꯁꯤ ꯍꯥꯞꯄꯒꯤ ꯈꯨꯗꯣꯡꯆꯥꯕ ꯂꯧꯖꯕꯅꯤ꯫ ꯍꯥꯏꯔꯤꯕ ꯋꯥꯔꯤꯁꯤꯡ, ꯍꯥꯏꯗꯤ ꯖꯒꯥ ꯈꯔ ꯂꯩꯕꯀꯣ, ꯑꯗꯨꯒꯤ ꯖꯒꯥꯁꯤꯡꯁꯦ ꯑꯩꯅ ꯖꯒꯥ ꯑꯍꯨꯝꯈꯛ ꯈꯟꯒꯠꯂꯒ ꯑꯩꯅ ꯃꯌꯥꯝꯗ ꯍꯥꯞꯆꯒꯦ꯫ ꯍꯥꯏꯔꯤꯕ ꯖꯒꯥꯁꯤꯡꯁꯤꯗ ꯊꯣꯛꯈꯤꯕ ꯊꯧꯗꯣꯛ ꯈꯨꯗꯤꯡꯃꯛ ꯍꯛꯊꯦꯡꯅꯅ ꯊꯣꯛꯈꯤꯕ ꯔꯤꯌꯦꯜ ꯁ꯭ꯇꯣꯔꯤ ꯉꯥꯛꯇ ꯑꯣꯏꯗꯣꯏꯅꯦꯕꯀꯣ꯫ ꯑꯗꯣ ꯍꯥꯏꯔꯤꯕ ꯋꯥꯔꯤꯁꯤꯗ ꯁꯦꯝꯖꯤꯟ ꯁꯥꯖꯤꯟꯕ ꯑꯃꯠꯇ ꯌꯥꯎꯖꯗꯦ꯫ ꯃꯣꯏꯒꯤ ꯃꯁꯥ ꯃꯁꯥꯗ ꯊꯣꯛꯈꯤꯕ ꯑꯗꯨꯒꯤ ꯃꯤꯑꯣꯏꯁꯤꯡꯗꯨꯒ ꯎꯅꯔꯒ ꯍꯥꯏꯔꯤꯕ ꯖꯒꯥꯁꯤꯡꯗꯨꯒꯤ ꯋꯥꯔꯤ ꯄꯨꯝꯅꯃꯛ ꯂꯤꯒꯦꯅ ꯉꯁꯤ ꯚꯤꯗꯤꯑꯣꯁꯤ ꯁꯦꯝꯖꯔꯛꯄꯅꯤ꯫ ꯍꯥꯏꯔꯤꯕ ꯍꯥꯏꯅꯔꯤꯕ ꯖꯒꯥꯁꯤꯡꯁꯤꯒꯤ ꯏꯟꯕꯤꯒꯗꯕ ꯔꯨꯜ, ꯑꯗꯩꯗꯤ ꯅꯤꯌꯣꯝ ꯀꯥꯏꯅ ꯆꯠꯂꯣꯏꯗꯕ ꯃꯐꯝ, ꯑꯗꯨ ꯈꯨꯗꯤꯡꯃꯛ ꯂꯣꯏꯅ ꯍꯥꯞꯆꯔꯛꯀꯦ꯫ ꯑꯗꯨꯗꯤ ꯑꯍꯥꯟꯕꯒꯤ ꯖꯒꯥꯁꯦ, ꯑꯍꯥꯟꯕ ꯖꯒꯥꯁꯤꯒꯤ ꯋꯥꯔꯤꯁꯦ ꯂꯧꯈꯠꯂꯒ ꯃꯊꯪ ꯃꯊꯪ ꯇꯥꯔꯁꯤ꯫ ꯚꯤꯗꯤꯑꯣꯁꯦ ꯍꯦꯛ ꯍꯧꯕꯗꯒꯤꯅ ꯂꯣꯏꯕ ꯐꯥꯎ ꯌꯦꯡꯃꯤꯟꯅꯁꯤ, ꯄꯨꯛꯅꯤꯡ ꯆꯪꯅ ꯇꯥꯃꯤꯟꯅꯁꯤ ꯃꯌꯥꯝ꯫ ꯑꯗꯨꯗꯤ ꯚꯤꯗꯤꯑꯣꯗ ꯃꯥꯏ ꯑꯣꯟꯁꯤꯜꯂꯁꯤꯀꯣ꯫ ꯉꯁꯤꯒꯤ ꯋꯥꯔꯤ ꯑꯁꯤ ꯑꯩꯈꯣꯏ ꯈꯨꯟ ꯍꯦꯛ ꯍꯥꯏꯒꯠꯐꯝ ꯋꯥꯏꯊꯧ ꯐꯨꯅꯥꯜ ꯃꯔꯤꯡ ꯍꯥꯏꯅ welcome get ꯂꯩꯔꯤꯕ ꯁꯤꯗꯒꯤ ꯍꯧꯔꯒ ꯂꯝꯄꯥꯛ ꯐꯥꯎꯒꯤ ꯃꯅꯨꯡꯗ ꯂꯩꯔꯤꯕ ꯖꯒꯥ ꯈꯔ ꯈꯛꯀꯤ ꯋꯥꯔꯤ ꯑꯩ ꯇꯧꯖꯔꯛꯀꯦ꯫ ꯆꯦꯛꯁꯤꯟꯕ ꯌꯥꯕ, ꯂꯥꯏꯊꯣꯛꯄ ꯌꯥꯗꯕ ꯖꯒꯥ ꯃꯌꯥꯝ ꯂꯩꯕꯅ ꯋꯥꯔꯤ ꯑꯁꯤ ꯍꯥꯞꯆꯔꯛꯄꯅꯤ꯫ ꯑꯍꯥꯟꯕꯒꯤ ꯋꯥꯔꯤ, ꯂꯩꯔꯤꯕ ꯖꯒꯥ, ꯂꯩꯕꯥꯛ ꯀꯣꯠꯂꯤꯕ, ꯂꯝꯕꯤ ꯁꯦꯝꯂꯤꯕ ꯍꯥꯏꯔꯤꯕ ꯖꯒꯥ ꯑꯁꯤꯒꯤ ꯑꯣꯏ ꯌꯦꯠ ꯖꯒꯥꯁꯤꯃꯛꯀꯤ ꯋꯥꯔꯤ ꯑꯗꯨꯝ ꯂꯧꯕꯤꯔꯁꯤ꯫ ꯍꯥꯏꯔꯤꯕ ꯖꯒꯥ ꯑꯁꯤꯗ ꯑꯩꯈꯣꯏ ꯊꯤꯀꯥ ꯑꯣꯏꯅ ꯊꯕꯛ ꯇꯧꯕꯤꯔꯤꯕ ꯑꯩꯈꯣꯏꯒꯤ ꯒꯥꯔꯤꯒꯤ ꯃꯍꯥꯖꯣꯟ, ꯑꯩꯈꯣꯏ ꯗꯥ ꯑꯣꯖꯥ ꯕꯥꯕꯨ ꯀꯣ, ꯍꯧꯖꯤꯛꯀꯤ ꯂꯩꯔꯤꯕ ꯖꯒꯥꯁꯦ ꯑꯗꯨꯝ ꯊꯕꯛ ꯁꯨꯔꯝꯗꯥꯏ, ꯑꯦꯅꯤ ꯍꯧꯔꯝꯗꯥꯏꯗꯀꯣ, ꯂꯥꯏ ꯙꯨꯞ ꯀꯠꯄꯤꯌꯣꯕ, ꯍꯣꯏ, ꯍꯣꯏ꯫ ꯂꯥꯏ ꯙꯨꯞ ꯊꯥꯎꯃꯩ ꯇꯧꯕꯤꯌꯣꯕꯀꯣ꯫ ꯑꯗ ꯖꯒꯥꯁꯤꯒꯤ ꯋꯥꯔꯤꯗ ꯍꯥꯟꯅꯁꯨ ꯑꯗꯨꯝ ꯈꯪꯖꯩ, ꯈꯪꯖꯩ꯫ ꯈꯪꯂꯝꯒꯅꯤꯕꯀꯣ꯫ ꯈꯪꯖꯩ, ꯈꯪꯖꯩ꯫ ꯑꯗꯨꯗꯨꯅ ꯃꯌꯥꯝꯒꯤꯁꯨ ꯆꯠꯊꯣꯛ ꯆꯠꯁꯤꯟꯗꯁꯨ ꯀꯩꯅꯣ ꯇꯧꯗꯅꯕ ꯑꯗꯨꯝ ꯕ꯭ꯂꯥꯏꯟ ꯀꯣꯂꯔꯁꯤꯡꯅ ꯑꯗꯨꯝ ꯂꯧꯕꯤꯔꯦꯀꯣ꯫ ꯍꯣꯏ, ꯍꯣꯏ꯫ ꯑꯗꯣ ꯃꯌꯥꯝꯒꯤꯁꯨ ꯑꯐꯕꯅꯦ꯫ ꯑꯗꯨꯗꯨꯒ ꯑꯗꯨꯝ ꯊꯕꯛ ꯍꯦꯛ ꯍꯧꯔꯝꯗꯥꯏ ꯂꯥꯏ ꯙꯨꯞ ꯀꯠꯄꯤꯕ, ꯂꯣꯏꯔꯒ ꯐꯖꯅ ꯂꯣꯏꯁꯤꯟꯕꯤꯕ, ꯍꯣꯏ, ꯍꯣꯏ꯫ ꯍꯥꯏꯗꯤ ꯃꯥꯒꯤꯁꯨ ꯖꯒꯥ ꯑꯃ ꯑꯣꯏꯕꯅꯤꯅꯀꯣ꯫ ꯃꯥꯅꯤ꯫ ꯑꯗꯣ ꯃꯥꯒꯤꯗꯤ ꯂꯥꯏꯊꯥꯎꯗ ꯐꯥꯎꯕ ꯒꯥꯔꯤ ꯆꯠꯄꯗ ꯍꯣꯔꯣꯟ ꯈꯣꯡꯕꯤꯌꯨ, ꯒꯣꯂꯥꯏ ꯈꯨꯗꯤꯡꯃꯛ ꯁꯤꯒꯤ ꯒꯣꯂꯥꯏꯁꯤꯅꯦ, ꯁꯤꯅꯦ, ꯒꯣꯂꯥꯏ ꯑꯅꯤ ꯑꯍꯨꯝꯁꯨ ꯍꯣꯔꯣꯟ ꯈꯣꯡꯕꯤꯌꯨ ꯍꯥꯏꯅ ꯍꯥꯏꯖꯕꯗꯣ꯫ ꯍꯣꯏ, ꯍꯣꯏ꯫ ꯑꯗꯨꯃꯛ ꯑꯗꯨꯝ ꯑꯩꯈꯣꯏ ꯒꯥꯔꯤ ꯃꯌꯥꯝꯗꯨꯁꯨ ꯑꯩ ꯑꯗꯨꯝ ꯇꯧꯖꯔꯒꯦ꯫ ꯔꯨꯜ ꯑꯗꯨꯝ ꯉꯥꯛꯅ ꯆꯠꯂꯤꯕꯀꯣ꯫ ꯍꯣꯏ, ꯍꯣꯏ꯫ ꯑꯗꯨꯃꯛ ꯑꯗꯨꯃꯥꯏꯅ ꯇꯧꯕꯤꯌꯣꯕꯀꯣ꯫ ꯍꯣꯏ, ꯍꯣꯏ꯫ ꯃꯊꯪ ꯃꯊꯪ ꯑꯗꯨꯝ ꯂꯝꯕꯤꯒꯤ ꯋꯥꯔꯤꯁꯦ ꯍꯣꯏ, ꯍꯣꯏ, ꯍꯣꯏ꯫ ꯍꯧꯖꯔꯛꯑꯒꯦ ꯑꯗꯨꯗꯤ꯫ ꯑꯍꯥꯟꯕ ꯑꯣꯏꯅ ꯍꯥꯏꯔꯤꯕ ꯖꯒꯥ ꯑꯁꯤꯗ ꯊꯧꯗꯣꯛ ꯊꯣꯛꯈꯤꯕ, ꯍꯥꯏꯗꯤ ꯁꯤꯒꯤꯗꯤ, ꯑꯍꯥꯟꯕ ꯖꯒꯥꯁꯤꯒꯤꯗꯤ ꯈꯔꯁꯨ ꯑꯗꯨꯝ ꯁꯥꯊꯤꯀꯣ꯫ ꯁꯥꯊꯤ ꯍꯥꯏꯕꯗꯤ ꯑꯁꯣꯛ ꯑꯄꯟ ꯑꯁꯨꯝ ꯈꯔ ꯅꯪꯕ ꯖꯒꯥ ꯑꯃ ꯑꯣꯏꯗꯣꯏꯅꯤ꯫ ꯌꯥꯝꯅ ꯆꯦꯛꯁꯤꯟꯕ ꯇꯉꯥꯏ ꯐꯗꯕ ꯖꯒꯥ ꯑꯃ ꯑꯣꯏꯕꯅꯦ꯫ ꯁꯤꯒꯤ ꯃꯐꯝꯁꯤꯗ ꯊꯧꯗꯣꯛ ꯍꯛꯊꯦꯡꯅꯅ ꯃꯁꯥꯗ ꯊꯣꯛꯈꯤꯕ, ꯏꯍꯥꯟ ꯍꯥꯟꯅ ꯊꯣꯛꯈꯤꯕ ꯃꯤꯁꯛ ꯑꯁꯤ ꯑꯩꯒꯤ ꯏꯌꯥꯝꯕ, ꯑꯩꯒꯤ ꯕꯥꯆꯧ, ꯑꯩꯒꯤ ꯕꯕꯥꯒ ꯍꯦꯛ ꯄꯣꯛꯃꯤꯟꯅꯕ ꯕꯥꯆꯧꯒꯤ ꯃꯆꯥꯅꯨꯄꯥ, ꯑꯩꯈꯣꯏ ꯏꯌꯥꯝꯕ ꯃꯤꯃꯦ꯫ ꯃꯥꯅ ꯅꯨꯃꯤꯠꯇꯨꯗ ꯊꯣꯛꯈꯤꯕ ꯊꯧꯗꯣꯛꯇꯨꯒꯤ ꯋꯥꯔꯤ ꯄꯨꯝꯅꯃꯛ ꯂꯤꯒꯅꯤ꯫ ꯍꯥꯏꯔꯤꯕ ꯖꯒꯥ ꯑꯁꯦ ꯑꯩꯈꯣꯏ ꯃꯔꯤꯡ ꯂꯣꯟꯗ, ꯑꯩꯈꯣꯏ ꯈꯨꯟꯒꯤ ꯂꯣꯟꯗ, ꯍꯥꯏꯗꯤ ꯈꯪꯅꯕꯗ ꯖꯒꯥꯁꯦ ꯆꯦꯔꯀꯣ, ꯆꯦꯔꯀꯣ ꯍꯥꯏꯅ ꯈꯪꯅꯩꯕꯀꯣ꯫ ꯑꯗꯣ ꯁꯤꯒꯤ ꯋꯥꯔꯤꯁꯤꯒꯤ ꯑꯍꯥꯟꯕ ꯋꯥꯔꯤ ꯑꯩꯈꯣꯏ ꯏꯌꯥꯝꯕꯗ ꯑꯣꯏꯅ ꯇꯥꯃꯤꯟꯅꯔꯁꯤ꯫ ꯏꯌꯥꯝꯕ, ꯑꯗꯨ ꯅꯨꯃꯤꯠꯇꯨꯒꯤ ꯋꯥꯔꯤꯗꯣ ꯑꯗꯨꯝ ꯀꯃꯥꯏ ꯀꯃꯥꯏꯅ ꯇꯧꯈꯤꯕꯅꯣ ꯈꯣꯠꯈꯤꯕꯅꯣ ꯍꯥꯏꯕꯒꯤ꯫ ꯑꯗꯨꯒꯤ ꯃꯐꯝꯒꯤ ꯍꯥꯏꯔꯤꯕ ꯖꯒꯥꯁꯤ ꯑꯩꯅ ꯁꯨꯃꯥꯏꯅ ꯍꯥꯟꯅ ꯃꯃꯥꯡꯗ ꯑꯩꯁꯤ ꯊꯣꯛꯈꯤꯕ ꯊꯧꯗꯣꯛ ꯃꯌꯥꯝ ꯈꯔꯁꯨ ꯂꯩꯔꯝꯃꯦ, ꯑꯗꯨꯒ ꯇꯥꯁꯨ ꯇꯥꯔꯦ꯫ ꯑꯗꯨꯒꯤ ꯑꯩꯉꯣꯟꯗ ꯁꯨꯝ ꯊꯣꯛꯑꯝꯃꯦ꯫ ꯑꯩꯅ ꯁꯨꯃꯥꯏꯅ ꯈꯨꯟꯗꯒꯤꯅ ꯕꯖꯥꯔ ꯆꯠꯄ ꯃꯇꯝꯗ, ꯀꯨꯝꯊꯔꯛꯄ ꯃꯇꯝꯗ, ꯒꯥꯔꯤ ꯑꯩꯈꯣꯏꯒꯤ ꯑꯜꯇꯣ ꯍꯥꯏꯇꯥꯔꯦ, ꯑꯗꯨ ꯊꯧꯔꯒ ꯀꯨꯝꯊꯔꯛꯄ ꯃꯇꯝꯗ, ꯍꯥꯏꯔꯤꯕ ꯆꯀꯥꯁꯤꯗ ꯑꯩꯁꯦ ꯁꯨꯝ ꯊꯧꯔ ꯊꯧꯔꯀꯥꯟꯁꯤꯗ ꯂꯝꯕꯤꯒꯤ, ꯑꯩꯒꯤ ꯃꯤꯠꯅ, ꯑꯩꯒꯤ ꯃꯤꯠ ꯁꯤꯅ ꯂꯝꯕꯤꯅ ꯁꯨꯃꯥꯏꯅ ꯎꯔꯒ ꯊꯧꯗꯔꯛꯄ ꯍꯥꯏꯇꯥꯔꯦ꯫ ꯑꯗꯨ ꯂꯝꯕꯤꯅ ꯁꯨꯝ ꯊꯧꯗꯔꯛꯄ ꯃꯇꯝꯗ ꯂꯣꯛꯈꯥꯗ ꯇꯥꯔꯦ꯫ ꯒꯥꯔꯤꯁꯤ ꯑꯣꯟꯗꯤ ꯑꯣꯜꯂꯛꯇꯕ ꯍꯥꯏꯇꯥꯔꯦ꯫ ꯑꯣ, ꯑꯣꯟꯗꯤ ꯑꯣꯟꯗꯦꯕ꯫ ꯑꯣꯟꯗꯤ ꯑꯣꯜꯂꯛꯇꯕ꯫ ꯁꯨꯝ ꯆꯨꯝꯅ ꯁꯨꯝ ꯊꯧꯗꯈꯤꯕ꯫ ꯂꯝꯕꯤꯒꯤ ꯇꯥꯏꯞꯇꯀꯣ? ꯂꯝꯕꯤꯒꯤ ꯇꯥꯏꯞꯇ꯫ ꯂꯝꯕꯤꯅ ꯃꯤꯠꯅ ꯎꯔꯒ ꯁꯨꯝ ꯊꯧꯗꯔꯛꯄ ꯍꯥꯏꯇꯥꯔꯦ꯫ ꯑꯗꯨꯒ ꯃꯃꯥꯡꯁꯤꯗ ꯑꯩꯈꯣꯏꯒꯤ ꯎ ꯑꯀꯪꯕ ꯑꯆꯧꯕ ꯑꯃ, ꯀꯩꯅꯣ, ꯍꯧꯖꯤꯛꯇꯨꯒꯤ ꯃꯈꯥꯗꯨꯗꯀꯣ? ꯄꯩꯅ ꯁꯨꯝ ꯂꯩꯔꯝꯕ ꯍꯥꯏꯇꯥꯔꯦ꯫ JCBꯅ ꯀꯣꯠꯂꯤꯕꯗꯨꯒꯤ ꯃꯈꯥ ꯑꯗꯨꯒꯤ ꯃꯈꯥꯗꯨꯗꯅꯦꯕ꯫ ꯍꯧꯖꯤꯛ JCBꯅ ꯀꯣꯠꯂꯤꯕ ꯃꯐꯝꯗꯨꯅꯦꯕ꯫ ꯑꯗꯨꯒꯤ ꯃꯈꯥꯗꯨꯗꯅꯦꯕ ꯇꯥꯔꯤꯗꯣ꯫ ꯑꯗꯨ ꯎ ꯑꯀꯪꯕ ꯑꯃ ꯂꯩꯔꯝꯃꯦꯕꯀꯣ꯫ ꯑꯗꯨ ꯂꯩꯔꯝꯗꯨꯅ ꯉꯁꯥꯏꯒꯤ ꯃꯃꯥꯡꯒꯤ ꯆꯀꯥꯗꯨꯅ ꯊꯣꯝꯃꯀꯥꯟꯗ ꯑꯗꯨꯗ ꯑꯩ ꯒ꯭ꯌꯥꯟ ꯇꯥꯔꯛꯄꯅꯦꯕ꯫ ꯑꯗꯨ ꯀꯃꯥꯏꯅ ꯇꯧꯔꯒ ꯊꯧꯗꯔꯤꯅꯣꯁꯨ ꯈꯪꯍꯧꯗ꯭ꯔꯕ꯫ ꯌꯥꯡꯗꯤ ꯌꯥꯡꯕ꯭ꯔꯣ? ꯌꯥꯡꯗꯤ ꯌꯥꯡꯗꯦ꯫ ꯁꯨꯝ ꯇꯞꯅ ꯁꯨꯝ ꯀꯨꯝꯊꯔꯛꯄ, ꯑꯩꯈꯣꯏ ꯃꯤ ꯃꯔꯤ ꯃꯉꯥꯅꯤ ꯇꯣꯡꯉꯤꯗꯣ꯫ ꯑꯗꯣ ꯃꯤ ꯀꯅꯥꯝꯇ ꯁꯣꯛꯇꯦ꯫ ꯒꯥꯔꯤ ꯈꯛꯇꯅꯤ ꯁꯣꯛꯏꯗꯣ, ꯒꯥꯔꯤꯒꯤ ꯃꯃꯥꯡꯒꯤ ꯆꯀꯥꯁꯦ ꯑꯩꯈꯣꯏꯒꯤ ꯑꯣꯏ ꯊꯪꯕ ꯄꯩꯈꯤꯕ꯫ ꯑꯗꯣ ꯍꯦꯛ ꯃꯐꯝꯗꯣ, ꯉꯁꯥꯏꯒꯤ ꯎ ꯂꯩꯔꯝꯕ ꯃꯐꯝꯗꯣ ꯍꯦꯛ ꯌꯧꯕꯒ ꯑꯩꯈꯣꯏꯁꯦ ꯒ꯭ꯌꯥꯟ ꯇꯥꯔꯛꯑꯦꯕ꯫ ꯃꯣꯏꯁꯨ ꯈꯪꯗꯕ ꯀꯔꯤꯝꯇ? ꯃꯣꯏꯁꯨ ꯈꯪꯗꯦꯌꯦ꯫ ꯑꯗꯣ ꯈꯪꯗꯕꯅꯤꯅ ꯉꯁꯥꯏꯒꯤ ꯑꯩꯈꯣꯏꯅ ꯈꯨꯟꯗ ꯂꯩꯔꯨꯕ ꯑꯩꯈꯣꯏ ꯒꯥꯔꯤ ꯑꯦꯛꯁꯤꯗꯦꯟ ꯇꯧꯔꯦ ꯈꯣꯠꯂꯦꯅ ꯁꯨꯃꯥꯏꯅ ꯇꯧꯔꯒ ꯐꯣꯟꯗ ꯄꯥꯎ ꯐꯥꯎꯅꯔꯒ ꯁꯨꯝ ꯃꯌꯥꯝꯁꯨ ꯂꯥꯛꯑꯒ, ꯑꯗꯒꯤ ꯉꯁꯥꯏꯒꯤ ꯒꯥꯔꯤꯒꯤ ꯃꯐꯝꯗꯨꯗ ꯆꯀꯥꯁꯦ ꯍꯦꯛ ꯌꯧꯕꯒ ꯂꯝꯕꯤꯁꯦ ꯑꯩꯈꯣꯏꯒꯤ ꯊꯥꯡ ꯈꯪꯗꯦ, ꯌꯣꯠꯄꯥꯛ ꯈꯪꯗꯦ, ꯑꯗꯨꯝ ꯄꯥꯏꯔꯒ ꯁꯨꯝ ꯁꯦꯝꯗꯣꯛ ꯁꯦꯝꯗꯣꯛ ꯃꯈꯥꯗꯒꯤ ꯈꯥꯡꯖꯣꯛꯀꯤ ꯂꯝꯕꯤ꯫ ꯑꯗꯨꯒꯤ ꯂꯝꯕꯤ, ꯀꯣꯏꯂꯥ ꯊꯥꯕ ꯂꯝꯕꯤꯗꯣ꯫ ꯑꯗꯨ ꯆꯤꯡꯊꯣꯔꯛꯄ꯫ ꯑꯗꯨ ꯃꯈꯥ ꯌꯧꯅ ꯁꯦꯝꯃꯒ ꯒꯥꯔꯤꯗꯣ ꯑꯗꯨꯝ ꯊꯧꯗꯣꯔꯒ ꯇꯞ ꯇꯞꯅ ꯊꯧꯗꯔꯗꯤ ꯌꯥꯡꯅ ꯊꯧꯕ ꯌꯥꯗ꯭ꯔꯦ꯫ ꯑꯗꯨ ꯒꯥꯔꯤꯁꯦ ꯃꯥꯒꯤ ꯆꯀꯥꯁꯤ, ꯃꯃꯥꯡ ꯆꯀꯥꯁꯤ ꯄꯩꯈ꯭ꯔꯕꯅꯤꯅ꯫ ꯑꯗꯨ ꯊꯧꯗꯣꯔꯒ ꯁꯨꯝ ꯈꯨꯟ ꯇꯥꯟꯅ ꯑꯃꯨꯛ ꯊꯧꯒꯠꯂꯒ ꯑꯗꯨꯒꯤ ꯒ꯭ꯔꯥꯎꯟꯁꯤ ꯌꯧꯔꯀꯥꯟꯁꯤꯗ ꯑꯩꯈꯣꯏꯒꯤ ꯒ꯭ꯔꯥꯎꯟꯗ ꯀꯃꯥꯏꯅ ꯇꯧꯔꯤꯅꯣ ꯑꯗꯨ ꯋꯥꯔꯤ ꯋꯥꯇꯥꯏ ꯁꯨꯝ ꯁꯥꯟꯅꯩ꯫ ꯑꯗꯨ ꯃꯐꯝꯁꯦ ꯍꯥꯏꯔꯤꯕ ꯉꯁꯥꯏꯒꯤ JCBꯅ ꯀꯣꯠꯂꯤꯕ ꯃꯐꯝꯁꯦ, ꯑꯗꯣ ꯍꯥꯟꯅ ꯃꯃꯥꯡꯗꯁꯨ ꯑꯁꯨꯃꯥꯏꯅ ꯇꯧꯏ ꯈꯣꯠꯂꯦꯅ ꯆꯦꯛꯁꯤꯟꯅ ꯆꯠꯄꯤꯌꯨ ꯈꯣꯠꯂꯨ ꯍꯥꯏꯅꯩ꯫ ꯍꯥꯏꯅꯕ ꯑꯃꯨꯛ ꯑꯍꯜ ꯂꯃꯟꯁꯤꯡꯅ ꯍꯥꯏꯅꯈꯤꯕ ꯑꯃꯨꯛ ꯋꯥꯔꯤ ꯑꯃꯗꯤ ꯂꯩ꯫ ꯑꯗ ꯃꯣꯏꯒꯤ ꯃꯩꯇꯩꯁꯤꯡꯒꯤꯀꯣ, ꯑꯩꯈꯣꯏ ꯖꯒꯥꯁꯤꯗ ꯂꯩꯔꯤꯕ ꯈꯟꯗ꯭ꯔꯣꯛ ꯂꯪꯗꯨꯝ ꯃꯣꯏꯒꯤ ꯂꯥꯏꯐꯥꯎꯗꯁꯨ ꯍꯥꯏꯔꯤꯕ ꯆꯤꯡꯗꯨꯒꯤ ꯒꯣꯂꯥꯏ ꯈꯨꯗꯤꯡꯃꯛ ꯍꯣꯔꯣꯟ ꯈꯣꯡꯕꯤꯌꯨ ꯍꯥꯏꯕꯁꯨ ꯑꯃ ꯂꯩꯕ ꯃꯥꯜꯂꯦꯀꯣ꯫ ꯑꯗꯨꯝ꯫ ꯅꯨꯃꯤꯠꯇꯨ ꯅꯣꯏ ꯍꯣꯔꯣꯟꯒꯨꯝꯕ? ꯑꯣ, ꯑꯩꯈꯣꯏꯗꯤ ꯅꯨꯡꯗꯥꯡ ꯅꯠꯇꯕꯅꯤꯅ, ꯅꯨꯡꯊꯤꯟꯅꯤꯅ ꯍꯣꯔꯣꯟ ꯈꯣꯡꯕꯗꯤ ꯂꯩꯇ꯭ꯔꯦ꯫ ꯑꯩꯈꯣꯏꯅ ꯑꯊꯦꯡꯕꯗ ꯍꯜꯂꯛꯄ ꯃꯇꯝꯗ, ꯑꯗꯨꯒꯤ ꯑꯩꯈꯣꯏꯒꯤ ꯒꯣꯂꯥꯏ ꯌꯧꯕ ꯆꯀꯥꯁꯦ, ꯃꯁꯤꯗ ꯍꯣꯔꯣꯟ ꯈꯣꯡꯕꯤꯌꯨ ꯑꯗꯨ ꯍꯥꯏꯅꯕ ꯈꯔꯗꯤ ꯂꯩ ꯑꯍꯜ ꯂꯃꯟꯁꯤꯡꯅ꯫ ꯑꯗꯨꯃꯥꯏꯅ ꯑꯩꯈꯣꯏꯅ ꯑꯗꯨꯝ ꯈꯣꯡꯉ ꯈꯣꯡꯉ ꯁꯨꯝ ꯆꯠꯅꯕꯤ ꯃꯌꯥꯝꯁꯨ ꯇꯧꯅꯩ, ꯍꯧꯖꯤꯛ ꯍꯧꯖꯤꯛꯁꯨ ꯑꯗꯨꯝ ꯆꯠꯅꯩ꯫ ꯑꯗꯨ ꯌꯥꯔꯤꯃꯈꯩꯗꯤ ꯆꯠꯂꯤꯕ ꯃꯌꯥꯝꯁꯤ ꯁꯨꯝ ꯆꯦꯛꯁꯤꯟꯅ ꯆꯠꯄꯤꯌꯨ ꯍꯥꯏꯅ ꯑꯩꯗꯤ ꯋꯥꯐꯝ ꯑꯃꯗꯤ ꯈꯔꯗꯤ ꯊꯝꯖꯅꯤꯡꯉꯤ꯫ ꯑꯗꯨ ꯍꯥꯏꯔꯤꯕ ꯖꯒꯥꯁꯤꯗ ꯑꯩꯈꯣꯏ ꯈꯨꯟꯒꯤ ꯒꯥꯔꯤ ꯈꯔꯗꯤ ꯌꯥꯝꯈ꯭ꯔꯦꯀꯣ? ꯈꯔꯗꯤ ꯌꯥꯝꯃꯦ ꯁꯣꯛꯏꯁꯦ꯫ ꯃꯔꯤ ꯃꯉꯥꯔꯛ ꯁꯨꯔ ꯃꯥꯜꯂꯦ꯫ ꯑꯣ꯫ ꯍꯟꯗꯛꯇꯁꯨ ꯏꯀꯨꯏ ꯀꯨꯏꯗꯅ ꯑꯩꯈꯣꯏ ꯃꯥꯃꯁꯨ ꯑꯃ ꯁꯣꯛꯈ꯭ꯔꯕ ꯃꯥꯜꯂꯦꯀꯣ, ꯃꯥꯒꯤ ꯕꯣꯗꯤꯁꯨ ꯈꯔ ꯃꯁꯥꯁꯨ ꯁꯣꯛꯄ ꯃꯥꯜꯂꯦꯀꯣ꯫ ꯑꯩꯈꯣꯏꯒꯤ ꯊꯥꯁꯃꯣ ꯍꯥꯏꯕ꯭ꯔꯥ? ꯑꯗꯨꯒꯤ, ꯑꯗꯨꯗꯤ ꯃꯥꯁꯦ ꯁꯨꯃꯥꯏꯅ ꯇꯧꯋꯦ, ꯑꯗꯣ ꯃꯥ ꯅꯣꯡ ꯈꯤꯇꯪ ꯊꯤꯂꯤ ꯊꯤꯂꯤ ꯇꯥꯕꯒꯤ꯫ ꯊꯤꯂꯤ ꯇꯥꯕꯒꯤ ꯂꯝꯕꯤ ꯉꯁꯥꯏꯒꯤ ꯈꯔ ꯅꯥꯟꯕ, JCBꯅ ꯀꯣꯠꯄꯒꯤ ꯂꯩꯅꯥꯡꯗꯣ꯫ ꯀꯣꯠꯂꯝꯕꯒꯤ ꯂꯩꯅꯥꯡꯗꯨꯅ ꯁꯨꯃꯥꯏꯅ ꯇꯧꯕ꯫ ꯑꯗꯨꯕꯨꯗꯤ ꯇꯁꯦꯡꯅꯃꯛꯇꯤ ꯑꯗꯨꯒꯤ ꯖꯒꯥ ꯈꯛꯇꯅꯤ ꯁꯣꯛꯏꯁꯦ꯫ ꯑꯇꯩ ꯂꯝꯕꯤ ꯑꯗꯨ ꯍꯦꯟꯗꯣꯔꯛꯑꯒꯗꯤ ꯀꯔꯤꯝ ꯁꯣꯛꯅꯤꯡꯉꯥꯏ ꯂꯩꯇꯦ꯫ ꯍꯦꯟꯒꯠꯂꯁꯨ ꯁꯣꯛꯇꯦ꯫ ꯍꯦꯟꯒꯠꯂꯁꯨ ꯁꯣꯛꯇꯦ꯫ ꯑꯗꯨꯒꯤ ꯃꯐꯝꯗ ꯍꯦꯛ ꯑꯗꯨꯒꯤ ꯖꯒꯥ ꯑꯃꯛꯇꯅꯤ ꯃꯌꯥꯝ ꯑꯩꯈꯣꯏ ꯁꯣꯛꯅꯔꯤꯁꯦ꯫ ꯑꯩꯁꯦ ꯑꯩꯅ ꯁꯨꯝ ꯈꯟꯕꯗꯀꯣ, ꯃꯌꯥꯝꯁꯦ ꯈꯤꯇꯪ ꯂꯥꯎꯊꯣꯛꯅ ꯆꯠꯄ ꯃꯇꯝ, ꯑꯗꯨꯒ ꯑꯃꯝ ꯑꯊꯦꯡꯅ ꯈꯔ ꯊꯦꯡꯅ ꯍꯜꯂꯛꯄꯒ, ꯃꯤ ꯑꯃꯃꯝ ꯆꯠꯄ ꯀꯥꯟꯗꯅ ꯈꯔ ꯇꯧꯕ ꯃꯥꯜꯂꯦꯀꯣ, ꯑꯗꯨꯃꯥꯏꯅ꯫ ꯃꯤ ꯑꯃꯃꯝ ꯆꯠꯄ ꯃꯇꯝꯗ, ꯑꯗꯨ ꯏꯁꯥꯒꯤ ꯋꯥꯈꯜꯗꯁꯨ ꯂꯩꯗꯤ ꯂꯩ, ꯑꯗꯨꯕꯨ ꯌꯥꯔꯤꯃꯈꯩꯗꯤ ꯑꯩꯈꯣꯏꯅ ꯏꯁꯥ ꯏꯇꯣꯝꯇ ꯆꯠꯂꯒꯁꯨ ꯊꯦꯡꯉꯗꯤ, ꯑꯗꯨꯒꯤ ꯃꯄꯥꯗꯨ ꯌꯧꯔꯒꯗꯤ ꯍꯣꯔꯣꯜꯗꯣ ꯈꯣꯡꯕꯤꯌꯨ ꯅ ꯑꯩꯈꯣꯏꯒꯤ ꯊꯥꯖꯕ ꯍꯥꯏꯇꯥꯔꯦ꯫ ꯃꯔꯝꯗꯤ ꯀꯩꯅꯣ ꯍꯥꯏꯀꯥꯟꯗ ꯃꯤꯑꯣꯏꯕ ꯍꯥꯏꯁꯤꯗꯤ ꯃꯃꯥꯡꯗ ꯀꯅꯥ ꯂꯩ, ꯀꯅꯥ ꯆꯠꯂꯤ ꯍꯥꯏꯗꯣ ꯈꯪꯄꯣꯠꯇꯦ꯫ ꯃꯤꯒꯤꯁꯨ ꯖꯒꯥꯅꯤꯅ꯫ ꯖꯒꯥꯅꯤꯅ, ꯈꯨꯠꯂꯥꯏ ꯂꯥꯛꯄꯅꯤꯅ, ꯑꯗꯨ ꯍꯣꯔꯣꯜꯗꯣ ꯄꯤꯕꯤꯌꯨ, ꯃꯤꯁꯨ ꯊꯩꯗꯣꯛꯇꯣꯏꯅꯤ꯫ ꯍꯣꯔꯣꯜ ꯃꯈꯣꯟ ꯇꯥꯔꯒꯗꯤ꯫ ꯑꯁꯤꯅꯤ꯫ ꯑꯗꯨꯒ ꯌꯥꯔꯤꯃꯈꯩꯗꯤ ꯑꯩꯈꯣꯏꯁꯨ ꯆꯠꯂꯤꯉꯩꯗꯗꯤ ꯈꯤꯇꯪ ꯑꯟꯗꯔꯁ꯭ꯇꯦꯟꯗꯤꯡ ꯇꯧꯔꯒ ꯆꯠꯄꯤꯌꯣꯅ ꯍꯥꯏꯖꯅꯤꯡꯉꯤ꯫ ꯁꯤꯃꯛꯅꯦ ꯃꯌꯥꯝ, ꯑꯍꯥꯟꯕꯒꯤ ꯋꯥꯔꯤ, ꯍꯧꯖꯤꯛꯀꯤ ꯖꯒꯥꯁꯤꯗ ꯊꯣꯛꯈꯤꯕ ꯊꯧꯗꯣꯛ꯫ ꯑꯩꯅ ꯍꯛꯊꯦꯡꯅꯅ ꯑꯃꯃꯝ ꯆꯠꯂꯨꯗ꯭ꯔꯒꯁꯨ ꯑꯩꯈꯣꯏ ꯏꯌꯥꯝꯕꯁꯦ ꯇꯥꯟꯖꯥ ꯂꯧꯔꯒ ꯑꯁꯨꯃꯥꯏꯅ ꯎꯅꯖꯕꯅꯤ꯫ ꯃꯌꯥꯝ ꯑꯃ ꯏꯌꯥꯝꯕꯗꯒꯤ ꯍꯦꯟꯅ ꯄꯨꯔꯥ ꯃꯁꯛ ꯎꯕꯁꯨ ꯂꯩꯈ꯭ꯔꯕꯅꯦ ꯑꯩꯈꯣꯏ ꯄꯨꯄꯨ ꯀꯣ꯫ ꯑꯗꯨ ꯃꯉꯣꯟꯗꯗꯤ ꯑꯩ ꯋꯥꯔꯤꯁꯦ ꯂꯧꯖꯗ꯭ꯔꯦ, ꯊꯕꯛꯁꯨ ꯌꯥꯝ ꯆꯤꯟꯅꯕꯅꯤꯅ꯫ ꯄꯨꯔꯥ ꯗꯥꯏꯔꯦꯛ ꯎꯍꯧꯕ ꯑꯩꯈꯣꯏ ꯄꯨꯄꯨ ꯂꯩꯌꯦ꯫ ꯃꯥꯁꯦ ꯍꯧꯖꯤꯛ ꯈꯨꯟꯗ ꯂꯩꯇꯕꯅꯤꯅ ꯃꯥꯒꯤ ꯎꯅꯕꯒꯤ ꯇꯥꯟꯖꯥꯗꯨ ꯐꯪꯗ꯭ꯔꯦ꯫ ꯑꯗꯣ ꯑꯩꯈꯣꯏ ꯏꯌꯥꯝꯕ ꯑꯩꯈꯣꯏꯒꯤꯅ ꯕ꯭ꯂꯥꯏꯟꯗ ꯊꯣꯛꯈꯤꯕ ꯊꯧꯗꯣꯛ, ꯑꯗꯨꯒ ꯀꯣꯟꯅ ꯍꯥꯏꯅꯔꯛꯄꯗꯒꯤ ꯁꯨꯝ ꯆꯦꯛꯁꯤꯟꯍꯧꯗꯕꯗꯒꯤ ꯆꯦꯛꯁꯤꯟꯍꯧꯗꯕꯒꯤ ꯁꯣꯏꯈꯤꯕ ꯍꯥꯏꯇꯥꯔꯦ꯫ ꯑꯣꯏꯗꯣꯏꯅꯦꯕꯀꯣ꯫ ꯑꯗꯨ ꯂꯥꯎꯊꯣꯛꯀꯅꯨ, ꯃꯥꯒꯤ ꯖꯒꯥꯗꯣ ꯔꯦꯁꯄꯦꯛ ꯇꯧꯕꯤꯌꯨ ꯍꯥꯏꯕꯒꯤ ꯋꯥꯐꯝꯅꯦꯕ ꯃꯥꯅ ꯊꯝꯂꯤꯗꯣ꯫ ꯃꯥꯅꯦ, ꯃꯥꯅꯦ꯫ ꯃꯤꯑꯣꯏꯕ ꯈꯨꯗꯤꯡꯃꯛ ꯂꯣꯏꯅ ꯁꯣꯛꯄꯗꯤ ꯅꯠꯇꯦꯕ꯫ ꯀꯦꯌꯔꯂꯦꯁ ꯑꯣꯏꯕ ꯃꯇꯝ, ꯑꯗꯨꯒ ꯑꯃꯝ ꯑꯊꯦꯡ, ꯑꯗꯨ ꯁꯥ ꯉꯥ ꯄꯨꯔꯒ ꯆꯠꯄ ꯃꯇꯝ, ꯑꯗꯨꯝꯕꯒꯤ ꯇꯥꯏꯃꯤꯡꯗ, ꯇꯥꯏꯃꯤꯡꯗ ꯑꯗꯨꯝ ꯌꯦꯡꯉꯒ ꯃꯥꯒꯤꯁꯨ ꯖꯒꯥ ꯑꯃ ꯑꯣꯏꯕꯅꯤꯅ, ꯑꯗꯨꯃꯥꯏꯅ ꯃꯥꯒꯤ ꯖꯒꯥ꯫ ꯃꯌꯥꯝꯗ ꯆꯦꯛꯁꯤꯟ ꯊꯧꯔꯥꯡꯗꯣ ꯂꯧꯍꯟꯅꯤꯡꯕꯒꯤ ꯁꯨꯃꯥꯏꯅ ꯁꯦꯝꯖꯔꯛꯄꯅꯦꯕꯀꯣ꯫ ꯐꯔꯦ, ꯑꯗꯨꯗꯤ ꯃꯊꯪꯒꯤ ꯖꯒꯥ, ꯑꯅꯤꯁꯨꯕ ꯖꯒꯥꯗꯨꯒꯤ ꯑꯃꯨꯛ ꯑꯩꯈꯣꯏ ꯋꯥꯔꯤ ꯑꯃꯨꯛ ꯑꯩꯈꯣꯏ ꯀꯀꯥ ꯑꯃꯗ ꯇꯥꯃꯤꯟꯅꯁꯤ ꯃꯌꯥꯝ ꯀꯣ꯫ ꯑꯗꯨꯗꯤ ꯕꯥꯏ ꯕꯥꯏ꯫ ꯑꯅꯤꯁꯨꯕꯗ ꯑꯩꯅ ꯂꯩꯔꯤꯕ ꯖꯒꯥ, ꯃꯐꯝꯁꯤꯃꯛꯀꯤ, ꯀꯩꯅꯣ ꯍꯪꯒꯥꯝ ꯃꯄꯨꯟꯁꯤꯅ ꯍꯥꯏꯔꯛꯏꯁꯤꯅ? ꯇꯜꯂꯦ꯫ ꯂꯩꯔꯤꯕ ꯖꯒꯥ, ꯍꯧꯖꯤꯛꯀꯤ ꯂꯩꯔꯤꯕ ꯁꯤꯒꯤ ꯔꯤꯇꯦꯅꯤꯡ ꯋꯥꯜ, ꯀꯜꯕꯠꯁꯤ ꯆꯜꯂꯤꯉꯩꯒꯤ ꯋꯥꯔꯤꯒꯤ ꯍꯛꯊꯦꯡꯅꯅ ꯈꯪꯍꯧꯕ ꯑꯩꯈꯣꯏ ꯀꯀꯥ ꯑꯃꯒꯤ ꯄꯥꯎꯗꯝ ꯂꯧꯖꯔꯛꯀꯦꯕꯀꯣ꯫ ꯁꯤꯒꯤ ꯖꯒꯥꯁꯤꯃꯛꯅꯤ꯫ ꯑꯗꯨꯒꯤ ꯋꯥꯔꯤꯗꯨꯁꯨ ꯑꯩꯈꯣꯏ ꯀꯀꯥꯗ ꯆꯠꯂꯒ ꯍꯪꯖꯔꯛꯑꯒꯦ꯫ ꯂꯩꯔꯤꯕ ꯖꯒꯥꯁꯤꯃꯛꯅꯤꯀꯣ꯫ ꯍꯥꯏꯔꯤꯕ ꯖꯒꯥ ꯑꯁꯤꯒꯤꯗꯤ ꯑꯩꯒꯤ ꯅꯥꯛꯇ ꯐꯝꯃꯤꯁꯦ ꯑꯩꯒꯤꯗꯤ ꯀꯀꯥꯅꯦꯕꯀꯣ, ꯑꯩꯒꯤꯗꯤ ꯁꯥꯒꯩꯅꯤ꯫ ꯀꯀꯥꯁꯦ ꯑꯩꯅ ꯀ꯭ꯂꯥꯁ 10 ꯊꯥꯕ ꯂꯣꯏꯔꯒ ꯑꯩꯒꯤ ꯔꯤꯖꯜ ꯍꯥꯏꯗꯣꯛꯄꯒꯤ ꯇꯥꯏꯃꯤꯡ ꯉꯥꯏꯕ ꯑꯣꯏꯅ ꯁꯨꯝ ꯃꯇꯝꯗꯨꯗꯗꯤ ꯑꯗꯨꯝ ꯀꯩꯀꯥ ꯁꯨꯅꯤꯡꯉꯥꯏ ꯂꯩꯇꯕꯅꯤꯅ ꯑꯩ ꯆꯦꯛ ꯁꯨꯕ ꯆꯠꯂꯦꯕꯀꯣ꯫ ꯆꯦꯛ ꯁꯨꯕ ꯆꯠꯄꯩꯁꯤꯗ ꯑꯩꯈꯣꯏ ꯀꯀꯥꯒ ꯑꯩꯒ ꯑꯗꯨꯝ ꯑꯩ ꯅꯥꯛꯇ ꯂꯥꯛꯑꯣ, ꯑꯩꯒ ꯁꯨꯃꯤꯟꯅꯁꯦ꯫ ꯑꯩꯈꯣꯏ ꯀꯀꯥꯁꯦ ꯕꯣꯔꯣ ꯃꯤꯁꯇ꯭ꯔꯤꯅꯦꯕ꯫ ꯑꯗꯨꯃꯥꯏꯅ ꯇꯧꯔꯀꯥꯟꯗ ꯂꯤꯕꯤꯈꯤꯕ ꯋꯥꯔꯤꯗꯨꯁꯨ ꯑꯣꯏꯗꯣꯏꯅꯦꯕꯀꯣ꯫ ꯑꯗꯨꯒ ꯃꯐꯝꯗꯨꯗ ꯑꯩꯅ ꯍꯛꯊꯦꯡꯅꯅ ꯑꯩ ꯊꯦꯡꯅꯈꯤꯕꯁꯨ ꯌꯥꯎꯈ꯭ꯔꯦ, ꯑꯩꯗꯨ ꯍꯣꯔꯦꯟ ꯍꯥꯞꯆꯔꯛꯀꯦ꯫ ꯑꯗꯨꯒ ꯑꯍꯥꯟꯕꯒꯤꯗꯤ ꯑꯩꯈꯣꯏ ꯀꯀꯥꯗ ꯍꯥꯟꯅ ꯃꯐꯝꯗꯨꯒꯤ ꯊꯣꯛꯈꯤꯕ ꯔꯤꯌꯦꯜ ꯁ꯭ꯇꯣꯔꯤꯗꯣ ꯑꯩꯈꯣꯏ ꯀꯀꯥꯗ ꯑꯣꯏꯅ ꯍꯪꯖꯒꯦꯕꯀꯣ꯫ ꯀꯀꯥ, ꯍꯧꯖꯤꯛꯀꯤ ꯀꯜꯕꯠꯁꯦ, ꯀꯜꯕꯠꯁꯤꯒꯤ ꯆꯜꯂꯤꯉꯩ ꯇꯥꯏꯃꯤꯡꯒꯤ ꯋꯥꯔꯤ ꯑꯣꯏꯗꯣꯏꯅꯦꯀꯣ꯫ ꯑꯗꯨ ꯍꯧꯖꯤꯛ ꯍꯧꯖꯤꯛꯁꯨ ꯑꯗꯨꯝ ꯇꯧꯔꯤꯕꯅꯤꯅ ꯑꯗꯨꯝ ꯀꯀꯥꯅ ꯑꯗꯨꯝ ꯃꯌꯥꯝꯗꯁꯨ ꯑꯗꯨꯝ ꯈꯪꯖꯍꯧꯅꯕ, ꯂꯝꯕꯤ ꯆꯠꯄꯗ ꯆꯦꯛꯁꯤꯟꯅ ꯆꯠꯅꯕꯒꯤꯗꯃꯛꯇꯀꯣ, ꯑꯗꯨꯝꯕ ꯑꯗꯨꯝ ꯈꯔ ꯍꯥꯞꯁꯦ꯫ ꯍꯥꯏꯔꯤꯕ ꯖꯒꯥꯁꯤꯗ ꯑꯩꯈꯣꯏ ꯃꯤ ꯑꯍꯨꯝꯈꯛ ꯂꯩꯌꯦꯕ꯫ ꯃꯇꯝꯗꯨꯗ ꯃꯤ ꯑꯃꯗꯨꯅꯗꯤ ꯃꯊꯟꯇꯁꯨ ꯂꯩꯍꯧꯕ ꯌꯥꯒꯅꯤ ꯍꯥꯏꯕꯅꯦꯕ꯫ ꯑꯗꯨꯒ ꯄꯨꯡ 10 ꯊꯕꯛ ꯁꯨꯔꯤ ꯇꯥꯏꯃꯤꯡꯗ ꯑꯣꯏꯗꯣꯏꯅꯦꯕ? ꯊꯕꯛ ꯁꯨꯔꯒ ꯅꯨꯡꯗꯥꯡꯗꯅꯤ꯫ ꯅꯨꯡꯗꯥꯡꯗ ꯇꯨꯝ ꯀꯥꯟꯗꯨꯗ ꯄꯨꯡ 10ꯃꯨꯛꯇꯤ ꯇꯥꯔꯝꯃꯅꯤ꯫ ꯑꯩꯅꯗꯤ ꯃꯊꯟꯇ ꯂꯩꯍꯧꯕꯁꯨ ꯅꯨꯡꯉꯥꯏꯔꯣꯏ꯫ ꯑꯗꯨꯒ ꯑꯩꯒ ꯌꯨꯝꯗ ꯀꯥꯃꯤꯟꯅꯔꯁꯦ ꯍꯥꯏꯕ ꯑꯩꯅ ꯃꯥꯕꯨ ꯀꯧꯔꯝꯕꯅꯦꯕ꯫ ꯃꯥꯗꯤ ꯋꯥꯔꯤ ꯈꯪꯗꯕ ꯍꯥꯟꯅ? ꯃꯥꯗꯤ ꯋꯥꯔꯤ ꯈꯪꯗꯕꯅꯤꯅ꯫ ꯑꯗꯨꯗꯤ ꯃꯥꯁꯦ ꯄꯨꯡ 10, 11ꯃꯨꯛ ꯇꯥꯕ ꯀꯥꯟꯗꯗꯤ ꯃꯊꯟꯇ ꯂꯩꯕ ꯌꯥꯗ꯭ꯔꯦ, ꯑꯃꯨꯛꯇꯪ ꯂꯥꯛꯄꯤꯌꯨ, ꯂꯥꯛꯄꯤꯌꯨ ꯍꯥꯏꯅ ꯀꯟꯅ ꯀꯧꯋꯦꯕ꯫ ꯑꯩꯅ "ꯇꯧꯅꯨ, ꯇꯧꯅꯨ, ꯅꯪ ꯉꯁꯥꯏ ꯑꯩꯅ ꯍꯥꯏꯔꯦ, ꯂꯥꯛꯎ ꯍꯥꯏꯔꯦ", ꯑꯗꯨ ꯌꯥꯗꯕꯒꯤ ꯃꯥ ꯑꯗꯨꯝ ꯂꯩꯍꯧꯋꯤ꯫ ꯑꯗꯨ ꯃꯇꯨꯡꯗꯗꯤ ꯑꯩꯕꯨ ꯀꯧꯊꯔꯒ ꯑꯩꯅ ꯑꯃꯨꯛ ꯃꯥꯕꯨ ꯂꯧꯈꯠꯄ ꯑꯃꯨꯛ ꯆꯠꯂꯦ꯫ ꯑꯗꯨꯒ ꯅꯣꯡꯃꯃꯨꯛ ꯀꯥꯜꯂꯒ ꯆꯠꯄ ꯀꯥꯟꯗꯅ ꯀꯃꯥꯏꯅ ꯇꯧꯔꯛꯄꯅꯣ ꯍꯥꯏꯔꯒꯅ, ꯑꯩꯅ ꯂꯣꯏꯖꯕ ꯍꯨꯏ ꯑꯃ ꯂꯩꯕꯅꯦꯕ꯫ ꯍꯨꯏꯗꯨ ꯑꯩꯅ ꯄꯨꯔꯒ ꯑꯩꯅ ꯇꯨꯝꯃꯤꯕ ꯈꯣꯂꯥꯗꯨꯒꯤ, ꯑꯩ ꯊꯣꯡꯒꯥꯟ ꯍꯥꯏꯇꯥꯔꯦ, ꯈꯣꯂꯥꯗꯨꯒꯤ, ꯑꯗꯨ ꯃꯥꯕꯨ ꯀꯨꯜꯍꯜꯂꯦ꯫ ꯑꯗꯨꯒ ꯀꯨꯜꯍꯜꯂꯒ ꯂꯩꯀꯥꯟꯗꯨꯗ ꯅꯨꯡꯗꯥꯡꯒꯤ ꯄꯨꯡ 10ꯃꯨꯛꯇꯤ ꯇꯥꯔꯝꯃꯅꯤ꯫ ꯑꯩꯁꯨ ꯌꯥꯝ ꯊꯦꯡꯕꯗꯤ ꯑꯣꯏꯗ꯭ꯔꯤꯕꯀꯣ? ꯍꯣꯏ, ꯌꯥꯝꯅ ꯊꯦꯡꯕꯗꯤ ꯑꯣꯏꯗꯕ꯫ ꯑꯩꯁꯨ ꯋꯥꯕꯅꯤꯅ ꯈꯔ ꯇꯨꯝꯊꯔꯨꯔꯦ꯫ ꯑꯗꯨꯗꯩꯗꯤ ꯍꯨꯏꯁꯤꯅ ꯀꯃꯥꯏꯅ ꯇꯧꯔꯛꯄꯅꯣ ꯍꯥꯏꯔꯒ ꯈꯪꯆꯣꯡ ꯆꯣꯡꯂꯛꯄꯗꯨꯗ ꯀꯩꯅꯣꯒ ꯀꯥꯡꯈꯟꯒ, ꯀꯥꯡꯈꯟꯗꯨꯁꯨ ꯑꯩ ꯃꯥꯏꯗꯨꯗ ꯏꯟꯁꯤꯜꯂꯒ ꯆꯣꯡꯁꯤꯜꯂꯒ ꯀꯤꯈꯤꯕꯒꯤ꯫ ꯀꯤꯈꯤꯕꯒꯤ꯫ ꯑꯗꯣ ꯑꯩꯅ ꯀꯔꯤ ꯍꯥꯏꯒꯗ꯭ꯔꯥ, ꯌꯥꯝ ꯀꯤꯔꯒ ꯂꯥꯎꯈꯤꯕ ꯍꯥꯏꯇꯥꯔꯦ꯫ ꯑꯗ ꯂꯥꯎꯔꯒ ꯍꯨꯏꯗꯨꯅ ꯀꯣꯏꯇꯥꯟ ꯇꯥꯟꯅꯔꯒ ꯃꯈꯥꯔꯣꯝꯗ ꯆꯪꯈꯤꯕꯗꯣ ꯑꯩꯈꯣꯏ ꯃꯤ ꯑꯅꯤꯅ ꯇꯥꯟꯅꯔꯒ ꯀꯔꯤ ꯂꯩꯕꯅꯣ ꯍꯥꯟꯅ ꯌꯦꯡꯀꯥꯟꯗꯗꯤ ꯑꯩ ꯐꯖꯅꯗꯤ ꯎꯕꯗꯤ ꯉꯝꯗꯕ꯫ ꯃꯃꯤ ꯁꯥꯃꯤꯒꯨꯝꯕ ꯇꯧꯔꯒ ꯃꯥꯏ ꯆꯠꯈꯤꯕ ꯃꯇꯨꯡꯗ ꯅꯨꯡꯁꯤꯠꯀꯨꯝꯕꯁꯨ ꯑꯗꯨꯝ ꯏꯟꯅꯔꯛꯏ꯫ ꯑꯣ, ꯑꯗꯨꯗꯤ ꯁꯥꯐꯨ ꯑꯣꯏꯅꯀꯣ? ꯍꯣꯏ, ꯁꯥꯐꯨ ꯑꯣꯏꯅ꯫ ꯆꯦꯟꯊꯈꯤꯕ꯭ꯔꯥ, ꯆꯦꯟꯈꯠꯈꯤꯕ꯭ꯔꯥ? ꯃꯥꯁꯦ ꯆꯦꯟꯊꯈꯤꯕꯅꯤ꯫ ꯆꯦꯟꯊꯈꯤꯕꯅꯦꯕ? ꯍꯣꯏ꯫ ꯑꯗꯨꯒꯤ ꯑꯦꯔꯤꯌꯥꯗꯣ꯫ ꯃꯥꯅ ꯆꯠꯈꯤꯕꯒꯤ ꯃꯥꯏꯀꯩꯗꯨꯗ ꯅꯨꯡꯁꯤꯠꯁꯨ ꯑꯗꯨꯝ ꯏꯟꯅꯔꯒ ꯆꯠꯂꯤ꯫ ꯑꯗꯨꯗꯩꯗꯤ ꯃꯥꯁꯨ ꯑꯗꯨ ꯃꯇꯨꯡꯗꯗꯤ ꯃꯊꯟꯇ ꯂꯩ ꯍꯥꯏꯕꯁꯨ ꯌꯥꯗ꯭ꯔꯦ꯫ ꯑꯗꯨꯒ ꯃꯇꯝꯗꯨꯒꯤ ꯌꯥꯝꯅ ꯂꯤꯔꯕ ꯃꯇꯝꯗꯨꯗ ꯃꯥ ꯖꯒꯥꯗꯨ ꯃꯤꯒꯨꯝꯕ ꯁꯤꯈꯤꯕꯒꯤ ꯖꯒꯥꯁꯨ ꯑꯣꯏꯕ ꯃꯥꯜꯂꯦ꯫ ꯑꯗꯨꯅ ꯑꯩꯈꯣꯏꯅ ꯗꯥꯏꯔꯦꯛꯇꯤ ꯈꯪꯍꯧꯗ꯭ꯔꯦ꯫ ꯀꯨꯏꯔꯕꯅꯤꯅꯀꯣ꯫ ꯀꯨꯏꯔꯕꯅꯤꯅ꯫ ꯑꯗꯨꯅ ꯃꯥꯁꯦ ꯑꯩꯈꯣꯏꯅ ꯆꯥꯛ ꯅꯨꯡ ꯊꯣꯡꯕꯒꯤ ꯃꯅꯝꯒꯨꯝꯕ ꯈꯔ ꯇꯥꯕꯒꯤꯔꯥ, ꯑꯗꯨꯝ ꯅꯨꯡꯗꯥꯡꯁꯦ ꯀꯔꯤ ꯍꯥꯏꯒꯗ꯭ꯔꯥ, ꯅꯨꯡꯖꯦꯡ ꯍꯥꯏꯇꯥꯔꯦ꯫ ꯑꯩꯈꯣꯏꯒꯤ ꯈꯣꯂꯥ ꯃꯊꯛꯇ ꯑꯗꯨꯝ ꯆꯥꯏꯕꯒꯤ ꯐꯤꯕꯝꯗꯤ ꯇꯧꯕ꯫ ꯑꯩꯅꯁꯨ ꯍꯥꯟꯅꯗꯤ ꯑꯗꯨꯒꯨꯝꯕꯗꯨ ꯈꯜꯂꯨꯗꯕ꯫ ꯑꯣ, ꯅꯨꯡ, ꯍꯣꯏ꯫ ꯈꯣꯂꯥ ꯃꯊꯛꯇ ꯆꯥꯏꯕꯗꯣ? ꯍꯣꯏ, ꯅꯨꯡꯖꯦꯡ ꯀꯤꯍꯟꯕ ꯍꯥꯏꯇꯥꯔꯦ꯫ ꯍꯣꯏ, ꯑꯗꯨꯝ ꯇꯧꯔꯒ ꯑꯗꯨꯝꯗꯤ ꯑꯗꯨꯝꯗꯤ ꯇꯧꯋꯦꯕ꯫ ꯑꯗꯨ ꯍꯨꯏꯗꯨ ꯄꯨꯕ ꯅꯨꯃꯤꯠꯇꯨꯗꯗꯤ ꯑꯩꯁꯨ ꯅꯨꯃꯤꯠꯇꯨ ꯍꯨꯏꯗꯨ ꯄꯨꯔꯝꯗ꯭ꯔꯒꯗꯤ ꯈꯪꯁꯨ ꯈꯪꯉꯣꯏꯀꯣ? ꯈꯪꯉꯣꯏꯗꯕ꯫ ꯍꯨꯏꯁꯦ ꯃꯃꯤꯠ ꯌꯥꯝ ꯁꯤꯡꯉꯦ, ꯑꯩꯈꯣꯏꯅ ꯈꯪꯗꯕ ꯄꯣꯠꯁꯤ ꯃꯣꯏꯅ ꯂꯣꯏꯅ ꯈꯪꯉꯦꯕ꯫ ꯑꯗꯨꯅ ꯃꯥꯅ ꯍꯦꯛ ꯆꯣꯡꯁꯤꯜꯂꯛꯄꯒꯤ ꯃꯑꯣꯡ ꯇꯧꯔꯒ ꯑꯩꯉꯣꯟꯗ ꯍꯨꯏꯗꯨꯁꯨ ꯆꯣꯡꯁꯤꯜꯂꯛꯄꯅꯦꯕ꯫ ꯃꯥꯏꯗ ꯅꯦꯠꯄꯅꯦ ꯍꯨꯏꯗꯨ꯫ ꯑꯗꯨꯗꯩ ꯑꯩꯁꯨ ꯀꯤꯃꯟꯕꯗꯒꯤ ꯑꯩꯁꯨ ꯌꯨꯝꯗ ꯑꯃꯨꯛ ꯀꯥꯈ꯭ꯔꯅꯤ꯫ ꯅꯨꯃꯤꯠꯇꯨꯗꯩ ꯑꯗꯨꯝ ꯂꯦꯛꯈꯤꯗ꯭ꯔꯦ ꯅꯣꯏꯀꯣ? ꯂꯦꯛꯈꯤꯗ꯭ꯔꯦ꯫ ꯁꯣꯝꯗ ꯂꯦꯛꯑ ꯂꯦꯛꯑꯒ ꯂꯥꯛꯑꯒ ꯁꯨꯔꯦ? ꯍꯣꯏ, ꯑꯗꯨꯃꯥꯏꯅ ꯑꯗꯨ ꯇꯧꯔꯦ꯫ ꯀꯜꯕꯠꯇꯣ ꯂꯣꯏꯗ꯭ꯔꯤ ꯐꯥꯎꯕ ꯁꯨꯕꯅꯤꯅ꯫ ꯍꯣꯏ, ꯁꯨꯕꯗ ꯑꯗꯨꯝ ꯀꯜꯕꯠꯇꯣ ꯃꯤꯒꯤ ꯄꯣꯠꯅꯤꯅ, ꯄꯣꯠꯁꯨ ꯊꯝꯕꯅꯤꯅ, ꯑꯗꯨ ꯉꯥꯛꯇ꯭ꯔꯁꯨ ꯃꯤꯅ ꯑꯃꯨꯛ ꯃꯥꯡꯈ꯭ꯔꯗꯤ ꯑꯩꯈꯣꯏꯗ ꯇꯥꯏꯅꯅꯤ ꯍꯥꯏꯕꯗꯨꯗ ꯑꯩꯈꯣꯏꯗꯤ ꯂꯩꯇꯕꯅ ꯑꯗꯨꯝ ꯉꯥꯛꯑ ꯉꯥꯛꯑꯒ ꯑꯗꯨꯝ ꯁꯨꯕꯅꯦꯕ꯫ ꯑꯗꯨꯒꯤ ꯃꯇꯥꯡꯗ ꯑꯀꯤꯕꯁꯨ ꯐꯥꯎꯔꯛꯄꯅꯦꯕ, ꯎꯔꯛꯄ ꯍꯥꯏꯇꯥꯔꯦ꯫ ꯑꯗꯨ ꯅꯨꯡꯊꯤꯟꯒꯨꯝꯕꯗꯤ ꯇꯧꯗꯕ꯭ꯔꯥ ꯑꯗꯨꯒꯤꯗꯣ? ꯅꯨꯡꯊꯤꯟꯗꯨꯁꯨ ꯃꯣꯏꯁꯦ ꯀꯔꯤ ꯍꯥꯏꯒꯗ꯭ꯔꯥ, ꯃꯤꯁꯨ ꯌꯥꯝ ꯆꯠꯇꯕ ꯃꯇꯝꯗꯗꯤ ꯈꯔ ꯈꯔ ꯇꯧꯏ꯫ ꯈꯔ ꯖꯒꯥꯗꯣ ꯂꯩꯕꯀꯣ꯫ ꯃꯤ ꯌꯥꯝꯅ ꯂꯩꯔꯒꯗꯤ ꯇꯧꯗꯕ꯫ ꯃꯤ ꯑꯅꯤꯒꯨꯝꯕꯇꯪ ꯂꯩꯔꯗꯤ ꯈꯔ ꯈꯔ ꯑꯗꯨꯝ ꯇꯝꯅꯕꯒꯨꯝꯕ ꯈꯔ ꯇꯧꯏ꯫ ꯑꯗꯨꯒꯤ ꯋꯥꯔꯤꯗꯨꯕꯨꯗꯤ ꯀꯀꯥꯗ ꯍꯥꯟꯅ ꯇꯥꯈ꯭ꯔꯦꯕꯀꯣ ꯑꯩꯁꯨ꯫ ꯑꯗꯨ ꯑꯩꯈꯣꯏꯗ ꯊꯣꯛꯈꯤꯕꯗꯤ ꯑꯩꯁꯦ, ꯑꯩ ꯅꯨꯡꯇꯤꯒꯤ ꯑꯩꯒꯤ ꯊꯕꯛꯁꯦ ꯈꯨꯟꯗꯒꯤꯅ ꯏꯝꯐꯥꯜꯁꯦ ꯑꯞ ꯗꯥꯎꯟ ꯅꯨꯡꯇꯤꯒꯤ ꯆꯠꯂꯦꯕ꯫ ꯆꯥꯛ ꯄꯨꯔꯝꯃꯤ ꯑꯩꯁꯦ꯫ ꯑꯗ ꯆꯥꯛ ꯊꯣꯡꯕ ꯃꯇꯝꯗꯣ ꯐꯪꯗꯕꯒꯤ ꯇꯤꯐꯤꯟꯗ ꯑꯩꯈꯣꯏ ꯏꯌꯥꯝꯕꯒ ꯑꯩꯒ ꯆꯥꯕꯒꯤ ꯆꯥꯛꯁꯦ ꯄꯨꯏ꯫ ꯄꯨꯕ ꯀꯥꯟꯗ ꯅꯨꯃꯤꯠꯇꯣ ꯌꯦꯟ ꯊꯣꯡꯕꯅꯦ ꯑꯩꯅ ꯄꯨꯔꯛꯄꯗꯣ꯫ ꯌꯦꯟ ꯊꯣꯡꯕꯁꯦ ꯉꯧꯕ ꯅꯠꯇꯦꯀꯣ, ꯆꯝꯅ ꯊꯣꯡꯕꯗꯣ, ꯃꯍꯤ ꯂꯥꯡ ꯂꯥꯡ ꯇꯧꯔꯒ꯫ ꯑꯗꯨꯃꯥꯏꯅ ꯄꯨꯕꯗꯨꯗ ꯍꯧꯖꯤꯛꯀꯤ, ꯑꯗꯨꯒꯤ ꯃꯊꯛꯇ ꯑꯩꯈꯣꯏ ꯀꯀꯥ, ꯀꯀꯥ ꯑꯃꯒꯤ ꯑꯉꯥꯡ ꯑꯃ ꯐꯨꯝꯃꯤꯗꯅ, ꯑꯩꯈꯣꯏ ꯈꯨꯅꯧꯒꯤꯗꯨ ꯀꯀꯥꯒꯤ ꯑꯉꯥꯡ ꯑꯃ ꯐꯨꯝꯃꯤꯗꯅ, ꯑꯗꯨꯗꯣ, ꯑꯗꯨ ꯖꯒꯥꯗꯨꯕꯨꯗꯤ ꯐꯨꯝꯃꯦꯕꯨꯗꯤ ꯈꯪꯉꯤ, ꯑꯗꯨꯗꯤ ꯀꯩꯁꯨ ꯇꯧꯔꯣꯏ ꯑꯗꯨ ꯖꯒꯥꯗꯨꯕꯨꯗꯤꯀꯣ꯫ ꯑꯗꯨꯁꯨ ꯑꯗꯨꯗꯩ ꯈꯤꯇꯪ ꯍꯦꯟꯒꯠꯂꯒꯅꯦꯕ ꯍꯧꯖꯤꯛ ꯂꯩꯔꯤꯕ ꯖꯒꯥꯁꯦ꯫ ꯍꯣꯏ, ꯃꯥꯅꯦ꯫ ꯑꯗꯨꯗꯩ ꯑꯩ ꯒꯥꯔꯤꯁꯦ, ꯇꯤꯐꯤꯟꯁꯦ ꯃꯃꯥꯡ ꯌꯥꯟꯕꯁꯦ ꯄꯨꯔꯥ ꯆꯣꯡꯊꯣꯛꯑꯒ ꯍꯧꯖꯤꯛꯀꯤ ꯅꯣꯏꯅ ꯍꯥꯏꯔꯤꯕ ꯖꯒꯥꯗꯨ ꯃꯅꯨꯡ ꯇꯥꯈꯤꯕꯅꯦꯕ ꯇꯤꯐꯤꯟꯁꯦ꯫ ꯃꯈꯨꯝꯗꯤ ꯁꯣꯝꯗ ꯂꯩꯍꯧꯔꯒꯀꯣ꯫ ꯑꯗꯨꯗꯩ ꯑꯩꯁꯨ ꯈꯪꯗꯤ ꯈꯪꯕ, ꯑꯗꯨ ꯇꯤꯐꯤꯟꯗꯨꯗꯤ ꯈꯨꯟꯗꯕ ꯌꯥꯗ꯭ꯔꯕꯅꯤꯅ ꯃꯈꯥꯕꯨꯗꯤ ꯇꯥꯗꯦ, ꯎꯆꯥꯟ ꯑꯃ ꯂꯩꯀꯣ ꯑꯗꯨ ꯃꯈꯥꯗ꯫ ꯂꯩ, ꯂꯩ꯫ ꯎꯆꯥꯟ ꯄꯥꯝꯕꯤ ꯃꯈꯣꯡꯗ ꯄꯟꯕꯅꯦꯕ ꯇꯤꯐꯤꯟꯁꯦ꯫ ꯇꯤꯐꯤꯟꯗꯣ ꯂꯧꯈꯠꯂꯦ꯫ ꯇꯤꯐꯤꯟꯗꯣ ꯂꯧꯈꯠꯂꯒ ꯑꯩꯅ ꯈ꯭ꯋꯥꯏ ꯉꯛꯄ ꯑꯃꯅ ꯀꯀꯥ, ꯍꯧꯖꯤꯛꯀꯤ ꯃꯍꯤ ꯂꯥꯡꯅ ꯊꯣꯡꯉꯤꯕ ꯍꯤꯟꯖꯥꯡꯗꯣ ꯍꯩꯗꯣꯛꯇꯕ ꯋꯥꯅꯤ꯫ ꯃꯍꯤ ꯃꯆꯤ ꯑꯃꯐꯥꯎ ꯇꯥꯔꯝꯗꯦ꯫ ꯇꯤꯐꯤꯟꯗꯨꯁꯨ ꯑꯩꯈꯣꯏꯒꯤ ꯂꯤꯔꯛꯄꯒꯤ ꯃꯌꯥꯏꯗ ꯈꯤꯇꯪ ꯁ꯭ꯇꯤꯜꯒꯤꯅ ꯇꯠꯂꯦꯗꯅꯀꯣ꯫ ꯑꯗꯨꯁꯨ ꯇꯠꯂꯦ, ꯃꯍꯤꯁꯨ ꯇꯥꯗꯦꯕ꯫ ꯑꯗꯨ ꯅꯨꯃꯤꯠꯇꯨꯗꯤ ꯑꯩꯁꯨ ꯏꯃꯥꯗ ꯑꯗꯨꯃꯥꯏꯅ, ꯑꯗꯨꯃꯥꯏꯅ, ꯑꯗꯨꯃꯥꯏꯅ ꯇꯧꯋꯦ ꯈꯣꯠꯂꯦꯅ ꯍꯥꯏꯔꯦ꯫ ꯕꯖꯥꯔ ꯌꯧꯕ ꯀꯥꯟꯗ ꯆꯥꯁꯨ ꯆꯥꯗ꯭ꯔꯦ ꯑꯗꯨꯒꯤ ꯅꯨꯃꯤꯠꯇꯨꯒꯤ ꯍꯤꯟꯖꯥꯡꯗꯣ꯫ ꯐꯔꯦ, ꯑꯩꯈꯣꯏ ꯀꯀꯥꯒ ꯎꯅꯕꯒꯤ ꯇꯥꯟꯖꯥ ꯑꯃ ꯐꯪꯕ, ꯍꯥꯏꯗꯤ ꯍꯛꯊꯦꯡꯅꯅ ꯊꯦꯡꯅꯈꯤꯕ ꯀꯀꯥ ꯍꯣꯏꯗ, ꯑꯩꯅ ꯃꯇꯝ ꯀꯨꯏꯔꯦ ꯑꯁꯨꯃꯥꯏꯅ ꯂꯤꯍꯟꯒꯦꯅ ꯉꯥꯏꯔꯛꯏꯁꯦꯀꯣ꯫ ꯑꯗꯨꯅ ꯀꯀꯥꯒꯤ ꯃꯣꯠꯇꯀꯣ, ꯃꯌꯥꯝꯗ ꯆꯦꯛꯁꯤꯟꯅꯕ, ꯍꯥꯏꯗꯤ ꯆꯠꯊꯣꯛ ꯈꯣꯠꯇꯣꯛꯄ, ꯁꯤꯒꯤ ꯇꯥꯏꯃꯤꯡꯗ, ꯁꯤꯒꯤ ꯇꯥꯏꯃꯤꯡꯗ ꯆꯠꯄꯤꯒꯅꯨ ꯈꯣꯠꯄꯤꯒꯅꯨ ꯍꯥꯏꯕꯒꯤ ꯋꯥꯈꯜꯂꯣꯟꯒꯨꯝꯕ ꯑꯗꯨꯝ ꯂꯩꯔꯒꯗꯤ, ꯍꯥꯏꯗꯤ ꯑꯩꯈꯣꯏꯗꯁꯨ ꯈꯪꯍꯧꯕ ꯌꯥꯅꯕꯀꯣ꯫ ꯍꯥꯏꯗꯤ ꯊꯦꯡꯉꯕꯗ ꯑꯁꯨꯛ, ꯉꯜꯂꯕꯗ ꯑꯁꯨꯛ ꯀꯥꯏꯅ ꯄꯨꯡꯁꯦ ꯂꯩꯔꯗꯤ ꯑꯗꯨꯝ ꯍꯥꯏꯐꯦꯠꯇꯪ꯫ ꯍꯣꯏ, ꯅꯨꯡꯗꯥꯡꯒꯤꯗꯗꯤ ꯑꯩꯅ ꯑꯗꯨꯝ ꯊꯦꯡꯅꯔꯛꯄꯗ ꯄꯨꯡ 11 ꯑꯗꯨꯋꯥꯏꯗꯗꯤ ꯃꯤ ꯑꯃꯈꯛꯇꯪꯗꯤ ꯆꯠꯄꯤꯒꯅꯨ꯫ ꯑꯗꯨꯒ ꯆꯠꯄ ꯇꯥꯔꯒꯁꯨ ꯑꯅꯤ ꯑꯍꯨꯝ ꯇꯧꯔꯒ ꯆꯠꯄꯤꯌꯨ꯫ ꯅꯨꯡꯊꯤꯟꯗꯅ ꯄꯨꯡ 12:30 ꯑꯗꯨꯋꯥꯏꯗ ꯆꯠꯄꯤꯒꯅꯨ꯫ ꯃꯤ ꯑꯃꯈꯛꯇꯪꯗꯤ ꯆꯠꯄꯤꯒꯅꯨ꯫ ꯑꯗꯨꯒ ꯆꯥꯕ ꯊꯛꯄ ꯃꯅꯝ ꯊꯣꯛꯄ ꯄꯣꯠ ꯄꯨꯕꯤꯒꯅꯨ ꯍꯥꯏꯕꯁꯦ ꯑꯩ ꯍꯥꯏꯖꯅꯤꯡꯉꯤ꯫ ꯐꯔꯦ, ꯑꯩꯈꯣꯏ ꯀꯀꯥꯅ ꯁꯨꯃꯥꯏꯅ ꯃꯌꯥꯝꯗ ꯆꯦꯛꯁꯤꯟꯅꯕ, ꯆꯠꯂꯒꯁꯨ ꯑꯩꯈꯣꯏ ꯈꯨꯟꯒꯤꯗꯤ ꯑꯁꯨꯃꯥꯏꯅ ꯑꯩꯅ ꯊꯤꯒꯠꯂꯒ ꯍꯥꯏꯕꯁꯦ ꯑꯩꯅꯁꯨ ꯑꯍꯥꯟꯕꯁꯨ ꯑꯣꯏꯔꯝꯗꯧ ꯃꯥꯜꯂꯦꯀꯣ꯫ ꯋꯥꯔꯤꯗꯤ ꯄꯨꯝꯅꯃꯛ ꯇꯥꯔꯒꯁꯨ ꯀꯣ, ꯈꯨꯟꯒꯤ ꯃꯤꯑꯣꯏꯁꯤꯡꯁꯨ ꯋꯥꯔꯤꯗꯤ ꯇꯥꯔꯒ, ꯀꯅꯥꯅ ꯍꯛꯊꯦꯡꯅꯅ ꯇꯧꯈꯤꯕꯅꯣ ꯍꯥꯏꯕꯗꯨꯗꯤ ꯈꯪꯗꯕꯅꯤꯅ ꯉꯁꯤ ꯀꯀꯥ ꯍꯣꯏ ꯎꯅꯔꯒ ꯇꯥꯟꯖꯥꯁꯤ ꯂꯧꯔꯦꯀꯣ꯫ ꯑꯗꯣ ꯃꯌꯥꯝꯗꯁꯨ ꯑꯁꯨꯃꯥꯏꯅ ꯆꯠꯊꯣꯛ ꯈꯣꯠꯇꯣꯛꯄꯒꯤ ꯆꯦꯛꯁꯤꯟꯅꯕ ꯑꯁꯨꯃꯥꯏꯅ ꯍꯥꯏꯔꯦ꯫ ꯑꯗꯨ ꯃꯊꯛꯀꯤ ꯍꯧꯖꯤꯛꯀꯤ ꯈꯣꯡꯅꯥꯡ ꯈꯤꯇꯪ ꯍꯥꯏꯒꯠꯂꯒ ꯈꯣꯡꯅꯥꯡ ꯀꯔꯈꯥꯏꯅꯁꯨ꯫ ꯑꯗꯨꯒꯤ ꯋꯥꯔꯤꯁꯨ ꯑꯩꯈꯣꯏ ꯏꯕꯥꯏꯗ ꯑꯣꯏꯅ ꯂꯤꯍꯜꯂꯒꯦ꯫ ꯂꯤꯍꯜꯂꯒ ꯃꯥꯅ ꯍꯛꯊꯦꯡꯅꯅ ꯊꯦꯡꯅꯈꯤꯕ ꯋꯥꯔꯤ ꯈꯔ ꯂꯩꯕꯅꯤꯅ꯫ ꯑꯗꯨꯗꯤ ꯃꯊꯪꯒꯤ ꯂꯝꯕꯤꯗꯨꯒꯤ ꯋꯥꯔꯤ ꯑꯃꯨꯛ ꯆꯠꯂꯒ ꯂꯤꯔꯨꯔꯒꯦ ꯃꯌꯥꯝ꯫ ꯑꯗꯨꯗꯤꯀꯣ, ꯂꯩꯔꯤꯕ ꯖꯒꯥ ꯃꯃꯥꯡꯒꯤ ꯚꯤꯗꯤꯑꯣꯗꯁꯨ ꯑꯩꯅ ꯍꯥꯞꯆꯈ꯭ꯔꯕꯅꯤ꯫ ꯃꯃꯥꯡꯗ ꯎꯔꯤꯕ ꯈꯣꯡꯅꯥꯡ ꯑꯁꯤꯒꯤ ꯋꯥꯔꯤ, ꯑꯗꯨꯒ ꯂꯩꯔꯤꯕ ꯖꯒꯥꯁꯤꯒꯤ ꯋꯥꯔꯤ, ꯑꯗꯨ ꯑꯩ ꯍꯥꯞꯆꯔꯛꯀꯦ꯫ ꯆꯤꯡ ꯑꯅꯤ ꯇꯥꯏꯅꯐꯝꯅꯤꯀꯣ꯫ ꯆꯤꯡ ꯑꯅꯤ, ꯆꯤꯡ ꯁꯣꯝꯗ ꯆꯤꯡ ꯑꯃ ꯂꯩꯔꯦ, ꯁꯣꯝꯗ ꯆꯤꯡ ꯑꯃꯒ ꯂꯩꯔꯦ꯫ ꯑꯗꯨꯒ ꯑꯅꯤꯒꯤ ꯀꯥꯔꯛ ꯑꯣꯏꯗꯣꯏꯅꯦꯕ ꯁꯤꯁꯦ꯫ ꯀꯥꯔꯛꯁꯤꯗ ꯁꯣꯝꯒꯤ ꯁꯥꯏꯠꯇ ꯑꯦꯌꯥꯔꯄꯣꯔꯠ, ꯀꯥꯟꯆꯤꯄꯨꯔ ꯀꯩꯀꯥ ꯏꯝꯐꯥꯜ ꯂꯣꯏꯅ ꯎꯔꯦꯀꯣ꯫ ꯁꯣꯝꯒꯤ ꯖꯒꯥꯁꯤꯗ ꯈꯤꯇꯪ ꯂꯩꯊꯣꯔꯛꯑꯗꯤ ꯂꯣꯏꯅ ꯎꯔꯦ꯫ ꯑꯗꯨ ꯁꯤꯒꯤ ꯋꯥꯔꯤ, ꯑꯗꯨꯒ ꯁꯣꯝꯗ ꯆꯠꯈ꯭ꯔꯤꯕ ꯈꯨꯅꯧ ꯂꯝꯕꯤ, ꯑꯗꯨꯒ ꯖꯒꯥꯁꯤꯃꯛꯀꯤ ꯋꯥꯔꯤ ꯑꯩ ꯍꯥꯞꯆꯔꯛꯀꯦ꯫ ꯍꯧꯖꯤꯛ ꯎꯅꯖꯔꯤꯕ ꯃꯤꯁꯛ ꯑꯁꯤ ꯑꯩꯒꯤꯗꯤ ꯏꯕꯥꯏ ꯊꯣꯛꯑꯦ꯫ ꯑꯗꯨꯒ ꯏꯕꯥꯏꯅ ꯖꯒꯥꯁꯤꯒꯤ ꯋꯥꯔꯤꯁꯦ ꯄꯨꯝꯅꯃꯛ ꯈꯪꯕꯅꯤꯅ ꯑꯩꯈꯣꯏ ꯏꯕꯥꯏꯗ ꯑꯣꯏꯅ ꯂꯤꯍꯜꯂꯒꯦ꯫ ꯍꯥꯏꯗꯤ ꯑꯁꯦꯡꯕ ꯊꯣꯛꯈꯤꯕ ꯋꯥꯔꯤ ꯉꯥꯛꯇ ꯑꯣꯏꯗꯣꯏꯅꯦꯕꯀꯣ ꯏꯕꯥꯏ꯫ ꯑꯗꯣ, ꯃꯥꯅꯦ꯫ ꯍꯥꯏꯅ ꯂꯣꯏꯅꯁꯨ ꯍꯥꯏꯅꯔꯦ, ꯑꯗꯣ ꯑꯩꯈꯣꯏꯗꯤ ꯂꯩꯀꯥꯏ ꯇꯣꯉꯥꯟꯕꯅꯤꯅ ꯈꯪꯗꯕꯅꯤꯅ, ꯑꯗꯨ ꯃꯤ ꯈꯨꯟꯖꯥ ꯈꯨꯗꯤꯡꯃꯛ ꯁꯤꯒꯤ ꯋꯥꯔꯤꯁꯤ ꯂꯣꯏꯅ ꯈꯪꯅꯩ꯫ ꯑꯗꯨꯕꯨ ꯍꯛꯊꯦꯡꯅꯅ ꯊꯦꯡꯅꯈꯤꯕꯗꯤ ꯏꯕꯥꯏ ꯑꯩꯈꯣꯏꯅ ꯊꯦꯡꯅꯈ꯭ꯔꯦꯅ ꯑꯗꯨꯝ ꯄꯥꯎꯁꯨ ꯐꯪꯉꯦꯕꯀꯣ꯫ ꯃꯥꯅꯦ, ꯃꯥꯅꯦ꯫ ꯑꯗꯨꯒꯤ ꯂꯩꯔꯤꯕ ꯖꯒꯥꯁꯤꯒꯤ ꯋꯥꯔꯤꯗꯣ ꯍꯥꯏꯐꯦꯠꯇꯪ ꯑꯗꯨꯝ ꯃꯌꯥꯝꯗꯁꯨ ꯑꯗꯨꯝ ꯍꯥꯏꯕꯤꯈ꯭ꯔꯣ꯫ ꯁꯤꯅꯤ, ꯑꯩꯈꯣꯏꯁꯦ ꯁꯤ ꯌꯨꯝ ꯍꯦꯛ ꯇꯥꯕꯁꯦ ꯑꯩꯈꯣꯏ 1920ꯗꯒꯤ ꯑꯩꯈꯣꯏ ꯇꯥꯔꯦ ꯁꯤꯗ꯫ ꯇꯥꯔꯛꯄꯗꯣ, ꯑꯩꯈꯣꯏꯁꯨ ꯁꯨꯃꯥꯏꯅ ꯇꯧꯏ ꯈꯣꯠꯂꯤ ꯍꯥꯏꯕꯗꯤ ꯑꯩꯈꯣꯏꯁꯨ ꯈꯪꯗꯦ꯫ ꯇꯁꯦꯡꯅ ꯍꯥꯏꯔꯕꯗ ꯀꯔꯤ ꯂꯩ ꯍꯥꯏꯕꯁꯨ ꯈꯪꯗꯦ꯫ ꯑꯗꯨꯅ ꯑꯍꯜ ꯂꯃꯟꯁꯤꯡꯅꯁꯨ ꯁꯨꯃꯥꯏꯅ ꯇꯧꯏ, ꯁꯨꯃꯥꯏꯅ ꯇꯧꯏ ꯈꯣꯠꯂꯤ ꯍꯥꯏꯕꯁꯨ ꯑꯩꯈꯣꯏꯗ ꯀꯔꯤꯝꯇꯁꯨ ꯍꯥꯏꯕꯁꯨ ꯂꯩꯇꯦ꯫ ꯁꯨꯝ ꯍꯞꯇꯥ ꯑꯃ ꯑꯅꯤꯒꯨꯝꯕ ꯂꯩꯔꯛꯄ ꯃꯇꯝꯗ ꯑꯩꯁꯦ ꯅꯣꯡꯃ ꯊꯦꯡꯅ ꯑꯩꯈꯣꯏꯒꯤ ꯀꯔꯤ ꯍꯥꯏꯁꯤꯔꯥ, ꯃꯄꯥꯟ ꯊꯣꯛꯅꯤꯡꯕ ꯃꯇꯝꯗ, ꯊꯣꯔꯛꯄ ꯃꯇꯝꯗ ꯀꯔꯤ ꯀꯔꯤꯅꯣ ꯃꯈꯣꯟ ꯍꯥꯏꯁꯦ ꯁꯨꯝ ꯒ꯭ꯔꯦꯛ ꯒ꯭ꯔꯥꯛ ꯒ꯭ꯔꯦꯛ ꯒ꯭ꯔꯥꯛꯀꯨꯝꯕ ꯇꯧꯕ꯫ ꯑꯩꯅꯗꯤ ꯍꯨꯏꯔꯥ ꯁꯤꯅꯤ꯫ ꯌꯦꯡꯕꯁꯨ ꯈꯪꯗꯕ꯫ ꯍꯨꯏꯔꯥꯏꯁꯨ ꯂꯩꯔꯝꯗꯕ꯫ ꯃꯗꯨꯒꯤ ꯅꯨꯃꯤꯠꯇꯨꯗ ꯑꯩꯁꯦ ꯀꯩꯁꯨ ꯈꯟꯗꯦꯕ ꯑꯩꯁꯨ꯫ ꯑꯗꯨꯝ ꯆꯪꯈ꯭ꯔꯦ ꯑꯃꯨꯛꯀ꯫ ꯁꯨꯝ ꯁꯨꯝ ꯂꯩꯔꯛꯄꯁꯤꯅ ꯉꯁꯥꯏꯒꯤ ꯁꯨꯝ ꯂꯩꯔꯛꯄꯁꯤꯗꯩꯗꯤ ꯑꯩꯈꯣꯏꯒꯤ ꯁꯤ ꯈꯨꯟꯒꯤ ꯑꯍꯜ ꯂꯃꯟꯁꯤꯡꯅ ꯑꯩꯉꯣꯟꯗ ꯈꯔ ꯈꯔ ꯍꯥꯏꯕ ꯍꯧꯔꯦꯕ꯫ ꯃꯗꯨꯃꯛꯁꯨ ꯑꯩꯁꯨ ꯊꯥꯖꯗ꯭ꯔꯤ꯫ ꯊꯥꯖꯗ꯭ꯔꯤꯕ꯫ ꯊꯥꯖꯗ꯭ꯔꯤ꯫ ꯇꯁꯦꯡꯅ ꯍꯥꯏꯔꯀꯥꯟꯗ ꯑꯩ ꯊꯥꯖꯗ꯭ꯔꯤ꯫ ꯑꯩꯁꯨ ꯀꯤꯒꯟꯗꯕ ꯅꯨꯄꯥꯅꯦꯕ ꯑꯩꯁꯨ꯫ ꯇꯁꯦꯡꯅ ꯍꯥꯏꯔꯀꯥꯟꯗ꯫ ꯑꯗꯨꯗꯤ ꯃꯣꯏꯅ ꯈꯔ ꯈꯔ ꯍꯥꯏꯔꯦ, ꯁꯨꯃꯥꯏꯅ ꯁꯨꯃꯥꯏꯅ ꯈꯔ ꯂꯩꯕꯅꯤ ꯑꯗꯨꯋꯥꯏ ꯖꯒꯥꯗꯣ ꯍꯥꯏꯔꯦ꯫ ꯑꯗꯨꯋꯥꯏ ꯖꯒꯥ ꯍꯥꯏꯁꯦ ꯁꯤꯒꯤ ꯈꯣꯡꯅꯥꯡ ꯗꯒꯤ ꯍꯧꯔꯒ꯫ ꯈꯣꯡꯅꯥꯡꯗꯒꯤ ꯍꯧꯔꯒ ꯁꯣꯝꯒꯤ ꯑꯩꯈꯣꯏ ꯈꯨꯅꯧꯒꯤ ꯂꯝꯕꯤ ꯆꯪꯕꯗꯣ, ꯑꯗꯣ ꯈꯨꯅꯧꯒꯤ ꯈꯨꯟ ꯐꯥꯎꯕꯗ ꯃꯥꯅ ꯄꯨꯏꯁꯤꯅꯦꯕ꯫ ꯀꯣꯟꯕ ꯖꯒꯥꯅꯦꯕ꯫ ꯀꯣꯟꯕ ꯖꯒꯥꯅꯦꯕ꯫ ꯑꯗꯨꯃꯥꯏꯅ ꯍꯥꯏꯌꯦ꯫ ꯑꯗꯣ ꯑꯗꯨ ꯐꯥꯎꯕꯁꯨ ꯑꯩꯗꯤ ꯀꯌꯥꯕꯨ ꯀꯤꯗ꯭ꯔꯤ꯫ ꯊꯥꯖꯗ꯭ꯔꯤꯕ꯫ ꯊꯥꯖꯗ꯭ꯔꯤ꯫ ꯅꯣꯡꯃꯗꯤ ꯑꯩꯁꯦ ꯏꯔꯨꯒꯦ ꯍꯥꯏꯅ ꯑꯩꯈꯣꯏ ꯀꯥꯂꯦꯟ ꯊꯥꯒꯤ ꯈꯔ ꯊꯦꯡꯈ꯭ꯔ ꯃꯇꯝ, ꯇꯨꯝꯕ ꯌꯥꯗꯕꯒꯤ ꯇꯥꯏꯃꯤꯡꯗꯣ꯫ ꯅꯨꯡꯗꯥꯡ꯫ ꯅꯨꯡꯗꯥꯡ꯫ ꯑꯗꯨꯒꯤ ꯇꯥꯏꯃꯤꯡꯗꯨꯗ ꯑꯩꯈꯣꯏ ꯄꯨꯡ 11, 12 ꯑꯗꯨꯒꯤ ꯇꯥꯏꯃꯤꯡꯗꯨꯗ ꯇꯨꯝꯕ ꯌꯥꯗꯕꯒꯤ ꯑꯩꯁꯦ ꯏꯔꯨꯕ ꯊꯣꯔꯛꯄꯅꯦꯕ꯫ ꯏꯔꯨꯕ ꯊꯣꯔꯛꯄ ꯃꯇꯝꯗꯗꯤ ꯍꯨꯏꯁꯦ ꯉꯔ ꯉꯔ ꯍꯥꯏꯅ ꯈꯣꯡꯉꯦꯕ꯫ ꯁꯤꯒꯤ ꯇꯨ꯫ ꯁꯤꯒꯤ ꯀꯣꯠ꯫ ꯀꯣꯠꯀꯤ ꯃꯇꯥꯏꯁꯤꯗ ꯈꯣꯡꯉꯦꯕ꯫ ꯑꯗꯨꯗꯩꯗꯤ ꯑꯩꯈꯣꯏ ꯇꯥꯏꯕꯪ ꯃꯤꯁꯦ ꯂꯥꯏ, ꯇꯥꯏꯕꯪ ꯃꯤꯅ ꯂꯥꯏꯕꯨ ꯎ ꯍꯥꯏꯔꯒꯗꯤ ꯎꯍꯟꯕꯁꯨ ꯃꯣꯏ ꯈꯨꯠꯇꯁꯨ ꯂꯩꯕ꯭ꯔꯥ ꯀꯩꯅꯣꯝ ꯂꯩꯕ ꯃꯥꯜꯂꯦꯕ꯫ ꯑꯗꯨ ꯃꯥꯁꯦ ꯂꯣꯡꯒꯤ ꯑꯃ ꯁꯦꯠꯂꯦ꯫ ꯂꯣꯡꯒꯤ꯫ ꯑꯗꯨ ꯁꯤꯒꯤ ꯌꯣꯡꯆꯥꯛ ꯄꯥꯝꯕꯤ ꯑꯃ ꯂꯩꯔꯦ, ꯁꯤ ꯇꯨ ꯑꯥꯗꯩꯁꯦ꯫ ꯑꯁꯤ ꯃꯈꯣꯡꯗ ꯐꯝꯃ ꯂꯩꯔꯝꯃꯦ꯫ ꯑꯁ, ꯀꯔꯤꯅꯣ ꯉꯁꯤꯁꯨ ꯑꯩ ꯃꯤꯠꯁꯤꯕꯨ, ꯁꯤꯕꯨ ꯀꯅꯥꯅꯣ ꯁꯤꯅꯦꯕ꯫ ꯍꯨꯏꯗꯤ ꯑꯗꯨꯝ ꯈꯣꯡꯉꯦ꯫ ꯀꯟꯅ ꯈꯣꯡꯕꯗꯤ ꯅꯠꯇꯕ꯫ ꯀꯟꯅ ꯈꯣꯡꯕꯗꯤ ꯅꯠꯇꯕ, ꯉꯔ ꯉꯔ, ꯃꯁꯤ ꯇꯥꯏꯕꯪ ꯃꯤꯔ ꯂꯥꯏꯔ ꯁꯤꯅꯦꯕ꯫ ꯑꯗꯣ ꯑꯩꯅ ꯁꯣꯝꯒꯤ ꯑꯩꯒꯤ ꯅꯪꯒꯤ ꯅꯆꯦꯁꯦ ꯀꯧꯔꯦꯕꯀꯣ꯫ ꯀꯧꯕꯗꯣ ꯀꯧꯔꯤꯉꯩꯗ ꯑꯃꯨꯛ ꯍꯟ ꯌꯦꯡꯀꯥꯟꯗ ꯂꯩꯔꯝꯗ꯭ꯔꯦ꯫ ꯃꯗꯨꯗꯩꯗꯤ ꯑꯩꯁꯨ ꯆꯪꯈ꯭ꯔꯦ꯫ ꯑꯗꯨꯒ ꯑꯗꯨꯝ ꯂꯩꯔꯦ꯫ ꯑꯗꯨꯒ ꯁꯤꯒꯤ ꯇꯥꯏꯃꯤꯡꯁꯤ ꯃꯥꯅ ꯇꯧꯔꯤꯕ ꯖꯒꯥꯁꯦ, ꯇꯥꯏꯃꯤꯡꯁꯦ ꯀꯔꯝꯕ ꯀꯥꯟꯗ ꯇꯧꯒꯦ ꯍꯥꯏꯕ ꯃꯇꯝꯗ ꯃꯥꯁꯦ ꯑꯩꯈꯣꯏ ꯅꯣꯡꯊꯤ ꯅꯣꯡꯃꯪꯕ ꯂꯩꯗꯅ, ꯑꯌꯨꯛ ꯑꯣꯏꯔꯣ, ꯅꯨꯡꯗꯥꯡ ꯑꯣꯏꯔꯣ꯫ ꯑꯗꯨꯒ ꯋꯦꯗꯔ ꯐꯠꯇꯕ ꯀꯥꯟꯗ ꯑꯩꯈꯣꯏ ꯅꯣꯡ ꯈꯣꯡꯕꯒꯨꯝꯕ, ꯅꯣꯡꯈꯥꯛꯄꯗꯣ꯫ ꯅꯣꯡꯈꯥꯛꯄꯗꯣ, ꯑꯗꯨꯒꯨꯝꯕꯗꯗꯤ ꯑꯗꯨꯝ, ꯑꯗꯨꯗꯤ ꯀꯝꯄꯜꯁꯔꯤ ꯑꯣꯏꯔꯦ꯫ ꯑꯗꯨꯝ ꯂꯩꯌꯦꯕꯀꯣ꯫ ꯑꯗꯨꯝ ꯂꯩꯌꯦ꯫ ꯍꯧꯖꯤꯛꯁꯨ? ꯍꯧꯖꯤꯛꯁꯨ ꯑꯗꯨꯝ ꯂꯩꯌꯦ꯫ ꯑꯗꯨꯒ ꯑꯃꯨꯛꯀ ꯑꯩꯈꯣꯏꯒꯤ ꯑꯌꯨꯛ ꯌꯥꯍꯧꯔꯛꯄꯒꯤ ꯄꯨꯡ 2, 3 ꯅꯣꯡꯉꯥꯜꯂꯝꯗꯥꯏ꯫ ꯅꯣꯡꯉꯥꯜꯂꯝꯗꯥꯏꯒꯤꯁꯦ꯫ ꯉꯥꯜꯂꯒꯁꯨ, ꯉꯥꯜꯂꯒꯁꯨ ꯃꯉꯥꯜ ꯐꯪꯗ꯭ꯔꯤꯕ ꯃꯉꯥꯜ ꯐꯪꯗ꯭ꯔꯤꯕ ꯇꯥꯏꯃꯤꯡꯗꯣ, ꯑꯗꯨꯏꯀꯥꯟꯗꯁꯨ ꯑꯗꯨꯝ ꯂꯩꯌꯦꯕ꯫ ꯑꯗꯨꯅ ꯑꯗꯨꯏꯀꯥꯟꯗ ꯂꯩ ꯍꯥꯏꯕꯁꯦ ꯑꯩꯅ ꯈꯪꯈꯤꯕ ꯑꯃ ꯂꯩꯌꯦꯕ꯫ ꯅꯣꯡꯃ ꯑꯩ ꯋꯥꯛꯀꯤꯡ ꯆꯠꯂꯦꯕꯀꯣ꯫ ꯑꯗꯨꯅ ꯁꯤꯒꯤ ꯈꯣꯡꯅꯥꯡ ꯄꯥꯝꯕꯤꯁꯦ ꯁꯤꯗꯅꯦꯕ꯫ ꯑꯗꯨ ꯁꯨꯝ ꯐꯝ ꯂꯩꯔꯝꯃꯦ, ꯐꯤꯔꯣꯟꯗꯣ ꯆꯞ ꯃꯥꯟꯅꯩꯕ꯫ ꯑꯁ, ꯑꯗꯨꯗꯩꯗ ꯑꯩ ꯋꯥꯛꯀꯤꯡꯒ ꯇꯣꯛꯈ꯭ꯔꯦ ꯑꯗꯨꯗꯩꯗ꯫ ꯑꯗꯨ ꯑꯁꯤꯒꯤ ꯃꯤꯁꯦ ꯊꯥꯏꯅꯗꯒꯤ ꯑꯗꯨꯝ ꯂꯩꯔꯛꯈ꯭ꯔꯕ ꯃꯥꯜꯂꯦꯀꯣ? ꯂꯩꯔꯛꯏ ꯍꯥꯏꯌꯦ꯫ ꯑꯗꯣ ꯑꯍꯥꯟꯕ ꯑꯩꯅ ꯍꯥꯏꯔꯤꯗꯨꯗꯤ ꯉꯁꯥꯏꯒꯤ ꯑꯍꯟꯁꯤꯡꯅ ꯍꯥꯏꯕꯗꯨ ꯑꯩꯅ ꯊꯥꯖꯔꯨꯗꯕꯗꯣ꯫ ꯃꯗꯨꯗꯤ ꯑꯩꯁꯨ ꯑꯁ, ꯀꯔꯤ ꯇꯧꯗꯣꯏꯅꯣ ꯍꯥꯏꯅ ꯁꯨꯝ ꯃꯇꯝꯗꯨꯗꯗꯤ ꯂꯩꯕꯅꯦꯕ꯫ ꯌꯨꯝꯁꯦ ꯏꯕꯥꯏꯈꯣꯏ ꯈꯛꯇ ꯉꯥꯏꯔꯤꯕ꯭ꯔꯥ? ꯉꯥꯏꯔꯤ꯫ ꯉꯥꯏꯔꯤꯕꯀꯣ? ꯑꯩꯅ ꯑꯍꯥꯟꯕꯅꯦ꯫ ꯑꯩꯅ ꯑꯍꯥꯟꯕꯅꯦ꯫ ꯆꯤꯡ ꯃꯇꯣꯟꯅꯤ ꯁꯤꯗ ꯂꯩꯔꯤꯁꯦꯀꯣ? ꯆꯤꯡ ꯃꯇꯣꯟꯅꯤ ꯁꯤ꯫ ꯑꯩ ꯇꯥꯕ ꯃꯊꯪꯗ ꯁꯤꯒꯤ ꯑꯩꯈꯣꯏꯒꯤ ꯏꯌꯥꯝꯕ ꯑꯩꯈꯣꯏ ꯂꯩꯔꯤ꯫ ꯃꯊꯪ ꯃꯊꯪ ꯑꯩꯈꯣꯏ ꯑꯗꯨꯝ ꯃꯊꯪ ꯃꯊꯪ ꯂꯥꯛꯄꯀꯣ? ꯃꯊꯪ ꯃꯊꯪ ꯇꯥꯅꯈꯤꯕꯅꯦꯕ꯫ ꯑꯗꯨꯗꯩꯗꯤ ꯅꯨꯡꯊꯤꯟꯁꯨ ꯇꯧꯋꯦꯕ꯫ ꯅꯨꯡꯊꯤꯟꯁꯨ ꯇꯧꯋꯤ ꯍꯥꯏ ꯃꯤꯟꯁꯇꯤ ꯀꯨꯏꯗ꯭ꯔꯤ ꯑꯗꯨꯁꯨ꯫ ꯍꯧꯒꯨꯝꯒꯤ ꯄꯣꯏꯅꯨ ꯊꯥ ꯂꯣꯛꯄꯩꯗꯣ, ꯄꯣꯏꯅꯨ ꯂꯣꯛꯄꯒꯤ ꯇꯥꯏꯃꯤꯡꯗꯨꯗ ꯀꯔꯤ ꯍꯥꯏꯁꯤꯔꯥ, ꯑꯩꯈꯣꯏꯒꯤ ꯁꯟ ꯁꯦꯟꯕ ꯑꯩꯒ ꯂꯥꯛꯃꯤꯟꯅꯩꯕ꯫ ꯑꯩꯈꯣꯏ ꯈꯨꯟꯒꯤ ꯅꯪꯁꯨ ꯈꯪꯉꯝꯒꯅꯤꯅ꯫ ꯅꯣꯏ ꯂꯩꯀꯥꯏꯒꯤꯗꯨꯒ, ꯄꯣ ꯃꯨꯊꯤꯜ ꯈꯣꯏ, ꯑꯗꯩ ꯏꯕꯥꯏ ꯈꯣꯏ꯫ ꯁꯟ ꯍꯣꯏꯔ ꯀꯥꯔꯦ, ꯃꯝꯗ꯭ꯔꯤ, ꯑꯗꯨꯁꯨ ꯄꯨꯡ 4 ꯈꯛꯇꯅꯦꯕ, ꯀꯥꯂꯦꯟꯒꯤ꯫ ꯁꯟꯁꯤꯡꯁꯦ ꯃꯅꯥꯁꯦ ꯁꯨꯃꯥꯏꯅ ꯊꯥꯡꯒꯠꯂ ꯂꯩꯌꯦꯕ꯫ ꯑꯣ, ꯁꯟꯅ ꯃꯅꯥ ꯊꯥꯡꯒꯠꯂꯗꯤ ꯀꯩꯅꯣꯝ ꯂꯩ ꯍꯥꯏꯕꯅꯦ꯫ ꯑꯗꯨꯗꯤ ꯀꯔꯤꯅꯣ ꯁꯤꯅꯦꯕ ꯑꯩꯁꯨ꯫ ꯑꯗꯨꯗꯩ ꯁꯟꯁꯦ ꯀꯣꯏꯕꯁꯨ ꯌꯥꯗ꯭ꯔꯦ꯫ ꯂꯦꯡꯁꯨ ꯂꯦꯡꯗ꯭ꯔꯦ꯫ ꯑꯗꯨ ꯉꯥꯏꯍꯥꯛ ꯂꯩꯔꯒ ꯈꯪꯆꯣꯡ ꯆꯣꯡꯉꯒ ꯑꯃꯨꯛ ꯇꯝꯄꯥꯛ ꯇꯥꯅ ꯑꯃꯨꯛ ꯀꯨꯝꯈꯤꯕꯅꯦꯕ꯫ ꯄꯨꯔꯥ ꯆꯦꯟꯊꯔꯛꯄ? ꯄꯨꯔꯥ ꯆꯦꯟꯊꯈꯤ, ꯐꯥꯕꯒ ꯌꯥꯗꯦ꯫ ꯑꯣ, ꯁꯟꯅ ꯈꯪꯈ꯭ꯔꯗꯤ? ꯁꯟꯗꯤ ꯈꯪꯕꯖꯥꯠꯅꯦꯕ꯫ ꯃꯣꯏ ꯑꯍꯟꯁꯤꯡꯅ ꯍꯥꯏꯕ ꯑꯃ ꯑꯩ ꯇꯥꯍꯧꯋꯦꯕ꯫ ꯇꯥꯏꯕꯪ ꯃꯤꯗꯒꯤꯗꯤ ꯃꯣꯏꯅ ꯍꯥꯟꯅ ꯈꯪꯉꯤ ꯍꯥꯏꯌꯦ ꯃꯤꯠꯁꯦ꯫ ꯑꯗꯨꯃꯥꯏꯅ ꯇꯧꯔꯒ ꯑꯩ ꯑꯗꯨꯒ ꯁꯤꯒꯤ ꯃꯤꯁꯦ ꯊꯥꯏꯅꯗꯒꯤ ꯍꯧꯔꯛꯑꯕꯅꯤꯅ ꯑꯩꯈꯣꯏ ꯅꯤꯡꯉꯝꯗꯅ ꯁꯤꯕꯒꯨꯝꯕꯒ ꯑꯣꯏꯔꯝꯒꯗꯧ ꯃꯥꯜꯂꯦꯀꯣ, ꯊꯥꯏꯅꯗꯒꯤ ꯑꯗꯨꯝ ꯂꯩꯔꯕꯅꯤꯅꯀꯣ꯫ ꯑꯗꯨꯒꯨꯝꯕꯁꯦ, ꯑꯗꯨꯒꯨꯝꯕꯒꯤꯗꯤ ꯃꯣꯏ ꯑꯍꯟꯁꯤꯡꯅꯁꯨ ꯎꯍꯧꯕ ꯈꯣꯠꯍꯧꯕꯗꯤ ꯅꯠꯇꯕꯅꯤꯅ, ꯑꯗꯨ ꯇꯝꯅꯩ ꯍꯥꯏꯕꯗꯤ ꯈꯪꯕꯅꯤꯅ, ꯃꯗꯨꯒꯤꯗꯤ ꯃꯣꯏꯅꯁꯨ ꯆꯞ ꯆꯥꯕꯤꯗꯤ ꯍꯥꯏꯗꯦ꯫ ꯃꯤꯅ ꯍꯥꯠꯈꯤꯕ꯭ꯔꯥ ꯅꯠꯇ꯭ꯔꯒ ꯃꯣꯏ ꯅꯤꯡꯉꯝꯗꯅ ꯁꯤꯈꯤꯕ ꯈꯣꯠꯈꯤꯕꯒꯨꯝꯕ ꯂꯩꯕ꯭ꯔꯥ ꯈꯣꯠꯄ꯭ꯔꯥ ꯍꯥꯏꯕꯗꯨꯗꯤ ꯑꯩꯈꯣꯏꯁꯨ ꯈꯪꯗꯦꯕꯀꯣ꯫ ꯑꯗꯨꯒ ꯇꯧꯗꯤ ꯇꯧꯏ꯫ ꯑꯩ ꯏꯁꯥꯃꯛꯁꯨ ꯑꯗꯨꯝ ꯊꯦꯡꯅꯈ꯭ꯔꯦ꯫ ꯁꯤꯗ ꯑꯗꯨꯝ ꯂꯩꯕꯗ ꯑꯩ ꯍꯦꯛ ꯊꯦꯡꯅꯕꯗꯒꯤ ꯑꯩ ꯈꯔ ꯊꯦꯡꯈ꯭ꯔꯗꯤ ꯑꯩ ꯑꯗꯨꯝ ꯊꯣꯛꯇ꯭ꯔꯦ꯫ ꯑꯩꯈꯣꯏꯒꯤ ꯑꯍꯤꯡꯒꯤ ꯊꯕꯛ ꯊꯧꯔꯝ ꯇꯧꯅꯤꯡꯉꯥꯏꯒꯤꯗꯤ ꯃꯅꯨꯡꯗ ꯑꯗꯨꯝ ꯄꯨꯁꯤꯜꯂ ꯑꯩꯁꯨ ꯂꯩꯈ꯭ꯔꯦ꯫ ꯃꯅꯨꯡꯗ ꯑꯗꯨꯝ ꯄꯨꯁꯤꯜꯂ ꯑꯩꯁꯨ ꯂꯩꯈ꯭ꯔꯦ꯫ ꯃꯅꯨꯡꯗ ꯑꯗꯨꯝ ꯄꯨꯁꯤꯜꯂ ꯑꯩꯁꯨ ꯂꯩꯈ꯭ꯔꯦ꯫ ꯄꯦꯂꯥꯒꯨꯝꯕ ꯄꯨꯁꯤꯜꯂꯒ꯫ ꯄꯦꯂꯥꯒꯨꯝꯕ ꯄꯨꯁꯤꯜꯂꯒ ꯑꯗꯨꯝ ꯂꯩꯔꯦ ꯑꯩꯁꯨ꯫ ꯎꯄꯥꯏ ꯂꯩꯇꯦ꯫ ꯍꯧꯖꯤꯛ ꯍꯧꯖꯤꯛꯁꯨ ꯑꯗꯨꯝ ꯇꯧꯔꯤꯕꯀꯣ? ꯇꯧꯋꯦ꯫ ꯀꯟꯕ ꯆꯥꯡꯗꯣ꯫ ꯇꯧꯋꯦ, ꯇꯧꯋꯦ, ꯇꯧꯋꯦ꯫ ꯑꯩꯈꯣꯏ ꯑꯩꯈꯣꯏꯅꯁꯨ ꯑꯗꯨꯝ ꯋꯥꯔꯤ ꯇꯥꯏꯕꯀꯣ꯫ ꯁꯤꯒꯤ ꯀꯣꯠꯁꯤ ꯅꯣꯏ ꯌꯨꯝ ꯍꯦꯛ ꯁꯥꯔꯛꯄꯗꯩꯗꯤ ꯀꯣꯠꯁꯤꯅ ꯑꯍꯥꯟꯕ ꯁꯥꯕ ꯃꯥꯜꯂꯦꯀꯣ? ꯑꯗꯨꯗꯒꯤ ꯐꯝꯃꯤ ꯈꯣꯠꯂꯦꯅ ꯍꯥꯏꯌꯦꯕꯀꯣ꯫ ꯐꯝꯃꯦ꯫ ꯑꯗꯣ ꯑꯃ ꯍꯤꯟꯖꯥꯡ ꯊꯣꯡꯕ ꯍꯥꯏꯕꯁꯨ ꯑꯃ ꯇꯥꯍꯧꯋꯤꯅꯦ ꯑꯗꯨ꯫ ꯆꯨꯝꯃꯦ꯫ ꯑꯩ ꯑꯗꯨꯁꯨ ꯍꯥꯏꯒꯦꯅ ꯀꯥꯎꯕꯅꯦꯕ꯫ ꯍꯦꯟꯁꯥꯡꯁꯦ ꯁꯥꯒꯨꯝꯕ ꯌꯦꯟꯒꯨꯝꯕ ꯊꯣꯡꯕ ꯃꯇꯝꯗꯀꯣ, ꯑꯗꯨꯝ ꯇꯨꯝꯗ꯭ꯔꯤꯉꯩꯗ ꯍꯧꯅ ꯍꯨꯏꯁꯦ ꯑꯗꯨꯝ ꯈꯣꯡꯕ ꯍꯧꯔꯅꯤ꯫ ꯑꯣ, ꯁꯪꯉꯒ ꯂꯩꯕ꯫ ꯃꯥꯏ ꯃꯅꯝ ꯐꯪꯕ ꯑꯣꯏꯕꯖꯥꯠꯅꯦꯕ꯫ ꯑꯗꯨꯝ ꯈꯣꯡꯉꯒ ꯑꯗꯨꯝ ꯂꯩꯔꯅꯤ ꯍꯨꯏꯁꯦ꯫ ꯑꯩꯈꯣꯏꯒꯤ ꯏꯁꯤꯡꯁꯦ ꯑꯩꯈꯣꯏ ꯇꯦꯛꯁꯤꯗ ꯊꯝꯕꯁꯦ ꯍꯨꯏꯅ ꯂꯦꯛꯄꯩ ꯇꯥꯏꯞꯇꯀꯣ꯫ ꯑꯩꯈꯣꯏ ꯆꯥꯛ ꯑꯔꯦꯝꯕꯒꯨꯝꯕ, ꯁꯥ ꯃꯍꯤꯒꯨꯝꯕ ꯈꯔ ꯑꯍꯤꯡ ꯂꯩꯍꯧꯔꯗꯤ꯫ ꯐꯦꯡꯗꯕꯤ ꯊꯝꯃꯝꯕ ꯀꯥꯟꯗꯀꯣ, ꯃꯅꯝ ꯂꯩꯕꯗꯣ, ꯍꯨꯏꯅ ꯂꯦꯛꯄꯩ ꯇꯥꯏꯞꯇꯀꯣ꯫ ꯑꯗꯨꯁꯨ ꯑꯩ ꯊꯣꯛꯑꯒꯁꯨ ꯋꯤꯟꯗꯣꯗꯁꯨ ꯌꯦꯡꯉꯦꯕ꯫ ꯒ꯭ꯔꯦꯛ, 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 ꯂꯦꯛ, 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 ꯂꯦꯛ ꯂꯥꯎꯅꯦꯕ꯫ ꯌꯦꯡꯉꯗꯤ ꯈꯪꯗꯦꯕ꯫ ꯂꯦꯛ, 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 ꯂꯦꯛ ꯍꯥꯏꯕ ꯃꯈꯣꯟꯗꯣ, ꯃꯥꯏ ꯂꯦꯛꯄ, ꯂꯩꯅ ꯂꯦꯛꯄꯩ ꯃꯈꯣꯟꯗꯣ, ꯑꯗꯨꯗꯤ ꯐꯪꯉꯦꯕ꯫ ꯑꯩ ꯋꯥꯔꯤꯁꯤ ꯃꯈꯥꯁꯨ ꯇꯥꯅꯤꯡꯗ꯭ꯔꯦ꯫ ꯃꯌꯥꯝ, ꯍꯛꯊꯦꯡꯅꯅ ꯊꯦꯡꯅꯕ ꯑꯩꯈꯣꯏ ꯏꯕꯥꯏꯒꯤ ꯋꯥꯔꯤ ꯑꯣꯏꯗꯣꯏꯅꯦꯕꯀꯣ, ꯑꯁꯦꯡꯕ ꯉꯥꯛꯇ ꯑꯣꯏꯗꯣꯏꯅꯦꯕ ꯑꯩꯈꯣꯏ ꯈꯨꯟꯒꯤ꯫ ꯑꯗꯣ ꯃꯌꯥꯝꯁꯨ ꯑꯗꯨꯝ ꯆꯠꯊꯣꯛ ꯈꯣꯠꯇꯣꯛꯄꯗ ꯍꯥꯏꯔꯤꯕ ꯑꯦꯔꯤꯌꯥꯁꯤꯒꯤꯗꯤ ꯄꯨꯡ ꯃꯤꯆꯤꯛ ꯃꯤꯔꯥꯎꯈꯣꯟ ꯇꯥꯗ꯭ꯔꯕ ꯃꯇꯝꯗꯗꯤ ꯆꯠꯄꯤꯒꯅꯨ ꯍꯥꯏꯕꯅꯦꯕ, ꯁꯦꯡꯅ ꯍꯥꯏꯔꯗꯤ, ꯅꯠꯇ꯭ꯔꯥ? ꯇꯧꯋꯦ ꯑꯗꯨꯝ꯫ ꯅꯨꯡꯊꯤ ꯅꯣꯡꯃꯪꯕ ꯀꯥꯟꯗꯁꯨ ꯃꯤ ꯑꯅꯤ ꯑꯍꯨꯝꯒꯨꯝꯕ ꯂꯣꯏꯅꯕꯤꯌꯨ ꯍꯥꯏꯕꯅꯦꯕ꯫ ꯑꯩꯈꯣꯏ ꯑꯌꯨꯛ ꯑꯉꯟꯕꯒꯨꯝꯕ ꯄꯨꯡ 3, 4꯫ ꯑꯗꯨ ꯋꯥꯀꯤꯡ ꯆꯠꯄꯁꯨ ꯌꯥꯝꯅ ꯖꯒꯥ ꯈꯔ ꯂꯩꯌꯦꯕꯀꯣ꯫ ꯂꯩ꯫ ꯑꯗꯨꯝꯕ ꯈꯔ ꯆꯦꯛꯁꯤꯟꯕꯤꯕ ꯇꯥꯔꯦꯀꯣ꯫ ꯑꯗꯨ ꯑꯣꯏꯔꯦ, ꯑꯩꯈꯣꯏ ꯁꯣꯏꯍꯟꯅꯤꯡꯗꯕꯗꯣ ꯃꯌꯥꯝꯗꯣ꯫ ꯈꯨꯅꯧꯒꯤ ꯃꯤꯗꯤ ꯋꯥꯀꯤꯡ ꯆꯠꯄꯗꯤ ꯁꯨ ꯎꯗꯦꯕ꯫ ꯁꯣꯝꯗ ꯑꯝꯇ ꯂꯥꯛꯇꯦ꯫ ꯊꯦꯡꯉꯁꯨ ꯃꯣꯏꯗꯤ ꯑꯁꯣꯝꯗ ꯈꯟꯗ꯭ꯔꯣꯛꯂꯣꯝꯗ ꯍꯥꯏꯒꯠꯂꯦꯕꯀꯣ꯫ ꯈꯟꯗ꯭ꯔꯣꯛꯂꯣꯝꯗ ꯑꯗꯨꯝ ꯍꯥꯏꯒꯠꯂꯦ ꯃꯣꯏꯗꯤ꯫ ꯑꯣ, ꯑꯗꯨꯒꯤ ꯑꯣꯏꯕꯖꯥꯠꯅꯤ꯫ ꯅꯨꯡꯊꯤꯟꯒꯨꯝꯕꯗꯤ ꯆꯠꯂꯦꯕ꯫ ꯑꯗꯨ ꯃꯣꯏꯅꯁꯨ ꯍꯥꯏꯕꯀꯣ, ꯍꯧꯖꯤꯛꯇꯤ ꯀꯣꯏꯂꯥꯁꯨ ꯐꯖꯅ ꯊꯥꯔꯦꯗꯅ, ꯇꯣꯏꯅ ꯆꯠꯇꯦꯕ꯫ ꯆꯠꯇꯦ꯫ ꯂꯩꯈꯣꯝ ꯊꯣꯛꯑꯁꯨ ꯁꯣꯝꯗ ꯉꯥꯛꯇ ꯀꯨꯝꯈꯤꯕ꯫ ꯆꯠꯂꯦ꯫ ꯑꯗꯨ, ꯃꯔꯝ ꯂꯩꯕꯩꯖꯥꯠꯅꯤ꯫ ꯃꯔꯝ ꯍꯥꯏꯕꯨ ꯇꯥꯈꯤꯕꯁꯨ ꯃꯌꯥꯝ ꯑꯃ, ꯈꯪꯈꯤꯕꯁꯨ ꯃꯌꯥꯝ ꯌꯥꯎꯔꯦ꯫ ꯌꯥꯎꯔꯕꯅꯤꯅꯀꯣ꯫ ꯁꯤꯒꯤ ꯑꯩꯈꯣꯏ ꯇꯝꯒꯤ ꯑꯩꯈꯣꯏ ꯏꯆꯤꯟ ꯏꯅꯥꯎ ꯀꯩꯔꯣꯏ ꯂꯩꯀꯥꯏꯗ ꯂꯩꯔꯤꯕ ꯃꯤ ꯈꯔꯁꯦ ꯑꯗꯨꯝ ꯈꯪꯈꯤꯕꯁꯨ ꯌꯥꯎꯔꯦꯕ꯫ ꯈꯪꯈꯤꯕꯅꯤꯅꯀꯣ꯫ ꯋꯥꯀꯤꯡ ꯊꯣꯔꯛꯑꯒ ꯅꯣꯡꯃ ꯑꯩꯈꯣꯏꯅ ꯀꯨꯝꯃꯛꯄ ꯀꯥꯟꯗ, "ꯑꯩꯁ, ꯏꯇꯥꯎ, ꯅꯣꯏ ꯈꯨꯟꯗ ꯋꯥꯀꯤꯡ ꯀꯥꯔꯛꯄꯁꯤꯗ ꯑꯩ ꯃꯇꯨꯡ ꯃꯅꯥꯎꯗꯤ ꯀꯥꯔꯛꯑꯔꯣꯏ" ꯍꯥꯏꯕꯁꯨ ꯌꯥꯎꯔꯦ꯫ ꯀꯔꯤꯒꯤꯔꯥ ꯍꯥꯏꯔꯒ ꯉꯁꯥꯏꯒꯤ ꯋꯥꯔꯤꯗꯣ꯫ ꯈꯪꯈꯤꯕꯀꯣ꯫ ꯈꯪꯈꯤꯕꯗꯣ꯫ ꯑꯗꯨꯃꯥꯏꯅ ꯀꯩꯅꯣ ꯂꯩꯕꯅꯦꯕ꯫ ꯑꯣꯀꯦ꯫ ꯐꯔꯦ, ꯑꯗꯨꯗꯤ ꯃꯌꯥꯝ, ꯖꯒꯥ ꯑꯅꯤ ꯑꯍꯨꯝꯒꯤ ꯋꯥꯔꯤꯁꯨ ꯇꯥꯕꯤꯔꯦ, ꯃꯈꯥ ꯇꯥꯕ ꯖꯒꯥꯁꯨ ꯋꯥꯔꯤ ꯐꯅꯌꯥꯝ ꯂꯩꯔꯤ꯫ ꯑꯗꯨꯒꯤꯁꯨ ꯑꯩꯅ ꯍꯛꯊꯦꯡꯅꯅ ꯊꯦꯡꯅꯈꯤꯕ ꯃꯤꯑꯣꯏꯁꯤꯡꯗ ꯆꯠꯂ ꯆꯠꯂꯒ ꯑꯩ ꯏꯟꯇꯔꯚ꯭ꯌꯨ ꯂꯧꯖꯒꯦ, ꯃꯌꯥꯝꯗꯁꯨ ꯑꯗꯨꯝ ꯄꯥꯎꯗꯝꯖꯒꯦ꯫ ꯉꯁꯤꯒꯤ ꯑꯣꯏꯅꯗꯤ ꯑꯩꯈꯣꯏ ꯈꯨꯟꯒꯤ ꯐꯖꯕ ꯃꯌꯥꯝꯁꯨ ꯎꯠꯈ꯭ꯔꯦ꯫ ꯆꯠꯄꯗ ꯅꯨꯡꯉꯥꯏꯔꯣꯏꯗꯕ ꯖꯒꯥ ꯑꯃ ꯃꯌꯥꯝꯗꯁꯨ ꯈꯪꯍꯧꯅꯕꯅ, ꯑꯩꯒꯤ ꯈꯨꯟꯖꯥꯁꯤꯡꯗꯁꯨ ꯈꯪꯗꯕ ꯐꯅꯌꯥꯝꯁꯨ ꯂꯩ꯫ ꯑꯗꯨ ꯃꯣꯏꯁꯨ ꯈꯪꯖꯍꯧꯅꯕꯅ ꯉꯁꯤꯒꯤ ꯚꯤꯗꯤꯑꯣꯁꯤ ꯁꯦꯝꯖꯕꯅꯤ꯫ ꯑꯗꯣ ꯍꯥꯏꯖꯤꯟꯕ, ꯍꯦꯟꯖꯤꯟꯅ ꯇꯝꯁꯤꯟꯕ ꯀꯔꯤꯁꯨ ꯌꯥꯎꯈꯤꯗꯦ꯫ ꯌꯥꯎꯗꯦ, ꯌꯥꯎꯗꯦ꯫ ꯁꯤꯒꯤ ꯋꯥꯔꯤꯁꯦ ꯔꯤꯌꯦꯜ ꯊꯦꯡꯅꯈꯤꯕ ꯉꯥꯛꯇ ꯑꯣꯏꯕꯅꯤꯅ ꯑꯁꯨꯃꯥꯏꯅ ꯍꯥꯞꯆꯔꯛꯄꯅꯤ ꯃꯌꯥꯝ꯫ ꯑꯗꯨꯗꯤ ꯃꯊꯪꯒꯤ ꯚꯤꯗꯤꯑꯣ ꯑꯃꯨꯛ ꯉꯥꯏꯃꯤꯟꯅꯁꯦ꯫ ꯉꯁꯤꯒꯤ ꯑꯣꯏꯅꯗꯤ ꯕꯥꯏ ꯕꯥꯏ꯫ ꯕꯥꯏ ꯕꯥꯏ꯫